mayambu ahanba maktada Manipuri wari yumjauna mayambu amaka hana punemjari ngasi soi khoina mayam gidamakta ni haidana follower story ma puduna laksari wari asili thoksara matamda soi ki langkiba mayam ama yawrabasu mayam na puksel sauna ngapiyu aduga amana wari asi hingliba natraga laikhidraba kanagumba amataga mari lainana ijabori na sade ba na mapung phana sagasaduna ataba singidamakta ngayaktang pothanabagidamagta wari asi semjarakpani Pare mayam adudi wari asi haunaba tawjaraklagi ngasigi wari asigi maming accident John Ras amadi kunja mamanaba anini anisin numidang wairamgi matam maduda yu thaktuna lai makhoi sukhulgi bendar aduda yu asi thaklaga ngauri lakpani Ras na hairapani ita khulgi handa marak lairiba aikhoigi asagi lairiba khongnang horiba maike somsi masidai sida handa marakti mikap mirau khol khara tai haidana khulgi myoising adamak hainari adu nang buta dabro nakhoiga di khara su naknare Ras ki wafam adu taba matamda kunjana sun hairai itaw aidi kaya thodona su taba so iboidi kana na hainari bano madugi wafam aduna khangdeda khulgi miyam sing adamak hainabani taisu kaya thoina bu tabu thajade laigi tingi matang shaidi kaya suna sungtabani asumna Ras ki wahi wata sing adu taba matamda kunjana mu hairai nupi angang sing na sandokpa ma oiramganida nupi sing asi miwa ngang na bakaktada kari no yamna panghaida swainabani nupi sing haibagi wabu mawa mata lawrunuda makhoi ani ohumbo punkrabadi kai kan hekta tawi miwa hekta ngangnai nupi sing na hai swaibani adubu mayam na haina raklibasi karigumba thodok kharadi thoambasu yai sigi lairiba mapa sida karigumba amadi itaw toraga khongrang asida numidang khudingi nupi madum kapi haidan handa maragasi khulgi miyam sing adum hainaribani ta adum na hainabra aigi nupi suna nongma amadi haibudi hai adubu aidi kaya na sungbasu tawdi ta khulgi angang sing na hainarakliba mayam asi karigumba thodok kharadi adumak thokti thoabanida nongma masu akhoigi bajido walking chapani haidana numidang wairamgi matam maduda walking haipet chathobani adugadi walking chapase khulgi sida lairiba khulgi sigi khongnang horibasi sise hek yorokpa matamda bajido masasu hobi pakhana yamna selakhi aikhoina kedoba yauragi haidan hek hangluba matamda sigi khongnang lairiba maike somsi masida kanagumba angang ama phamduna lehore sangsilaga yingluba matamda angang adu swai lawn hekta mangki aidana bajido yamna pakhana sulakibani nakhoi baji sisu mamita lagi tingi kaikeno khara uduna timbu laibu waibra madu tawbani khulgi miyam singna adumak hai swaina bani nakhoigi baji si khangdri ta aikhoigi baji si hai gumnadana mamita lagi tingi thaba kai si adum udi uida na handong mamasu khulgi lai asi mapalda koisa chatli haidana umang lai asi su mapal thokle hairaga lairambadu khulgi miyam singna sanglaga muktangdi lai khuram thoksi haidana amaibi kaikra khara tanaraga yingthokibado nangbu ningsinglibra khangi ai loina khangi asi hairaga ani si wari watai sanaduna dumak lakpani asumne hek yorokpa matamda khongnang horiba maike somdo madu yorokpa matamda Ras na hairai tu sigi khongnang makhong asidani aikhoi bajina ui hairibado aidi tu buchung ni nakhoi bajina ui haibaduro hoi bai aslause adugi damak tabu nang hekta asi hairaga ni si amata mawa laude haibagumna kunjana hairakliba wafam aduda Ras aduma khangi Ras ti laigi tengi maramda sukhara adumak thajai adubu kunjadi laigi tingi matangda kaya thoina thajaba oide asumna mabani wari watai sanaduna salingai matam aduda mabani gi tong thangba sarok adomda nupi amagi khonjelda ngaikho amuktang ding ngaikho asi hairaga Ras ki nakong dairakpani Ras tu makhola du hek taba matamda sablepi kunja su sablepi
ꯔꯥꯖꯅ ꯇꯧꯔꯤꯕ ꯃꯑꯣꯡ ꯃꯇꯧꯁꯤꯡ ꯑꯗꯨꯗ ꯔꯥꯖꯅ ꯏꯇꯥꯎ ꯉꯥꯏꯈꯣ, ꯇꯨꯡ ꯑꯁꯤꯗ ꯀꯅꯥꯒꯨꯝꯕ ꯑꯃ ꯉꯥꯏꯈꯣ ꯍꯥꯏꯕꯒꯨꯝꯅ ꯅꯨꯄꯤ ꯑꯃꯒꯤ ꯈꯣꯟꯖꯦꯜꯗ ꯋꯥꯔꯤ ꯁꯥꯔꯛꯄꯒꯨꯝ ꯑꯁꯤ ꯍꯥꯏꯔꯒ ꯐꯠ ꯂꯩꯊꯣꯛꯏ꯫ ꯑꯁꯨꯝꯅ ꯍꯦꯛ ꯂꯩꯊꯣꯛꯄ ꯃꯇꯝꯗ ꯔꯥꯖꯀꯤ ꯃꯁꯥꯁꯤ ꯑꯁꯥꯕ ꯅꯨꯡꯁꯤꯠ ꯑꯃꯅ ꯍꯨꯝꯖꯤꯜꯂꯛꯄꯅꯤ꯫ ꯔꯥꯖꯁꯨ ꯑꯁꯥꯕ ꯅꯨꯡꯁꯤꯠꯅ ꯍꯨꯝꯖꯤꯜꯂꯛꯄ ꯃꯇꯝ ꯑꯗꯨꯗ ꯃꯁꯥꯁꯤ ꯁ꯭ꯋꯥꯏ ꯂꯥꯎꯏ꯫ ꯇꯨ ꯑꯁꯤꯁꯨ ꯃꯐꯝ ꯃꯔꯥꯡ ꯈꯪꯗꯅ ꯈ꯭ꯌꯥꯎ ꯈ꯭ꯌꯥꯎ ꯂꯥꯎꯅ ꯍꯦꯛꯇ ꯆꯣꯡꯉꯤ꯫ ꯔꯥꯖꯀꯤ ꯃꯇꯧ ꯑꯗꯨꯗ ꯀꯨꯟꯖꯅ ꯍꯥꯏꯔꯛꯏ, ꯑꯁ ꯂꯥꯎꯁꯦ, ꯌꯨ ꯈꯤꯇꯪ ꯊꯛꯆꯤꯜꯂꯒ ꯅꯪꯁꯨ ꯑꯐꯥꯎꯕ ꯍꯦꯛꯇ ꯁꯥꯔꯒ ꯑꯩꯉꯣꯟꯗ ꯄꯨꯡꯍꯥꯏ ꯍꯦꯛꯇ ꯍꯥꯏꯖꯤꯜꯂꯛꯏ꯫ ꯏꯇꯥꯎ, ꯍꯧꯖꯤꯛꯄꯨ ꯑꯩꯅ ꯀꯃꯥꯏꯅ ꯑꯐꯥꯎ ꯁꯥꯒꯗꯧꯔꯤꯕꯅꯣ? ꯑꯐꯥꯎ ꯁꯥꯕ ꯍꯥꯏꯕꯁꯤꯗꯤ ꯑꯀꯟ ꯑꯔꯤꯡ ꯁꯤꯡꯕꯗꯨꯅꯤ꯫ ꯑꯗꯨꯕꯨ ꯇꯥꯔꯛꯏꯕ ꯈꯣꯟꯖꯦꯜ ꯃꯌꯥꯝ ꯑꯁꯤꯗꯤ ꯑꯐꯥꯎ ꯁꯥꯕꯗꯤ ꯅꯠꯇꯦꯗꯅ꯫ ꯑꯣ ꯌꯥꯔꯦ ꯌꯥꯔꯦ ꯑꯣꯖꯥ, ꯂꯥꯎ ꯂꯥꯏ ꯎꯕ ꯑꯣꯖꯥ, ꯅꯪ ꯃꯉꯥꯏꯔꯦ ꯂꯥꯏ ꯎꯔꯤꯁꯦ, ꯑꯩꯗꯤ ꯀꯔꯤꯒꯨꯝꯕ ꯑꯃꯠꯇ ꯎꯗꯦ꯫ ꯅꯪꯅ ꯅꯪꯅꯤꯗꯅ, ꯑꯩꯗꯤ ꯏꯁꯥꯁꯤ ꯀꯩꯅꯣꯝ ꯏꯇꯧ ꯇꯧꯏ꯫ ꯑꯁꯤ ꯍꯥꯏꯔꯒ ꯑꯅꯤꯁꯤ ꯋꯥꯔꯤ ꯋꯥꯇꯥꯏ ꯁꯥꯗꯨꯅ ꯑꯗꯨꯃꯛ ꯈꯔ ꯊꯨꯅ ꯍꯦꯛ ꯆꯠꯀꯦ ꯍꯥꯏꯗꯅ ꯇꯧꯔꯤꯉꯩ ꯃꯇꯝꯗ ꯀꯨꯟꯖꯒꯤ ꯅꯥꯀꯣꯡꯗꯁꯨ ꯑꯃꯨꯛꯁꯨ ꯅꯨꯡꯁꯤꯠ ꯋꯨ ꯋꯨ ꯂꯥꯎꯅ ꯁꯤꯠꯄꯒꯤ ꯃꯈꯣꯜꯒꯨꯝꯅ ꯃꯈꯣꯜ ꯈꯔ ꯇꯥꯕ ꯍꯧꯔꯛꯄꯅꯤ꯫ ꯃꯗꯨꯒꯤ ꯃꯈꯣꯜꯁꯤꯡ ꯑꯗꯨ ꯇꯥꯕ ꯃꯇꯝꯗ ꯔꯥꯖꯀꯤ ꯃꯍꯥꯛꯀꯤ ꯃꯁꯥꯁꯤꯁꯨ ꯃꯅꯤꯡ ꯑꯣꯏꯔꯞꯅ ꯐꯠ ꯂꯩꯊꯣꯛꯏ꯫ ꯀꯨꯟꯖꯁꯨ ꯂꯩꯊꯣꯛꯇꯨꯅ ꯌꯦꯡꯂꯨꯏ, ꯑꯗꯨꯕꯨ ꯀꯅꯥꯒꯨꯝꯕ ꯑꯃꯠꯇ ꯂꯩꯔꯝꯗꯦ꯫ ꯔꯥꯖꯁꯨ ꯃꯁꯥꯁꯤ ꯉꯛꯂꯦ, ꯑꯗꯨꯒ ꯑꯃꯨꯛꯁꯨ ꯇꯧꯔꯛꯂꯤꯕ ꯃꯑꯣꯡ ꯃꯇꯧꯁꯤꯡ ꯑꯁꯤ ꯀꯔꯤꯅꯣ ꯍꯥꯏꯗꯅ ꯈꯣꯡꯅꯥꯡ ꯑꯗꯣꯝꯗ ꯂꯩꯈꯠꯇꯨꯅ ꯍꯦꯛ ꯌꯦꯡꯊꯣꯛꯎꯔꯦ꯫ ꯈꯣꯡꯅꯥꯡ ꯑꯗꯣꯝꯗ ꯂꯩꯊꯣꯛꯇꯨꯅ ꯍꯦꯛ ꯌꯦꯡꯂꯨꯕ ꯃꯇꯝꯗ ꯈꯣꯡꯅꯥꯡ ꯃꯊꯛ ꯑꯁꯤꯗ ꯐꯦꯔꯦ ꯐꯦꯔꯦ ꯍꯥꯏꯕ ꯃꯈꯩ ꯃꯁꯥ ꯑꯆꯧꯕ ꯑꯃ ꯂꯩꯔꯝꯂꯤꯕꯗꯣ, ꯃꯗꯨ ꯎꯕ ꯃꯇꯝꯗ ꯉꯛꯁꯨ ꯉꯛꯂꯦ, ꯑꯗꯨꯒ ꯑꯃꯨꯛꯁꯨ ꯇꯧꯔꯤꯕ ꯃꯑꯣꯡ ꯃꯇꯧꯁꯤꯡ ꯑꯁꯤ ꯀꯔꯤꯅꯣ ꯍꯥꯏꯗꯅ ꯑꯅꯤꯗꯣ ꯌꯥꯝꯅ ꯃꯨꯟꯅ ꯌꯦꯡꯉꯤ꯫ ꯏꯇꯥꯎ, ꯑꯇꯩ ꯍꯧꯔꯤꯕ ꯎ ꯋꯥ ꯃꯌꯥꯝꯁꯤꯡ ꯑꯁꯤꯗꯤ ꯂꯦꯡꯕ ꯑꯣꯠꯄ ꯑꯃꯠꯇꯁꯨ ꯇꯧꯁꯨ ꯇꯧꯗꯅ ꯁꯤꯒꯤ ꯈꯣꯡꯅꯥꯡꯒꯤ ꯃꯈꯣꯡ ꯑꯁꯤꯗ ꯂꯦꯡꯕ ꯑꯣꯠꯄ ꯇꯧꯔꯤꯕ, ꯑꯗꯨꯒ ꯃꯊꯛ ꯊꯪꯕ ꯁꯔꯨꯛ ꯑꯁꯤꯗ ꯃꯁꯥ ꯑꯃ ꯌꯥꯝꯅ ꯀꯟꯅ ꯀꯟꯅ ꯂꯦꯡꯕꯒꯨꯝ ꯇꯧꯔꯒ ꯑꯇꯩ ꯍꯧꯔꯤꯕ ꯎ ꯋꯥ ꯃꯌꯥꯝꯁꯤꯡ ꯑꯁꯤꯗꯤ ꯇꯨꯃꯤꯟꯅ ꯑꯗꯨꯃꯛ ꯂꯩꯔꯤꯕꯁꯤꯅ ꯀꯔꯤꯒꯤꯅꯣ? ꯔꯥꯖꯀꯤ ꯋꯥꯐꯝ ꯑꯗꯨ ꯇꯥꯕ ꯃꯇꯝꯗ ꯀꯨꯟꯖꯅ ꯍꯥꯏꯔꯛꯏ, ꯏꯇꯥꯎ ꯂꯥꯛꯑꯣ, ꯃꯐꯝ ꯖꯒꯥꯁꯦ ꯈꯔ ꯊꯨꯅ ꯊꯥꯗꯣꯛꯇꯨꯅ ꯑꯩꯈꯣꯏꯁꯨ ꯆꯠꯅꯕ ꯇꯧꯔꯁꯤ꯫ ꯑꯁꯤ ꯍꯥꯏꯔꯒ ꯀꯨꯟꯖꯁꯨ ꯃꯍꯥꯛꯀꯤ ꯃꯁꯥꯁꯤ ꯀꯔꯤꯒꯨꯝꯕ ꯈꯔꯗꯤ ꯅꯤꯡꯁꯤꯡꯂꯛꯑꯕꯅꯤ꯫ ꯑꯇꯩꯒꯤ ꯍꯧꯔꯤꯕ ꯎ ꯋꯥ ꯃꯌꯥꯝꯁꯤꯡ ꯑꯗꯨꯅ ꯂꯦꯡꯕ ꯑꯣꯠꯄ ꯇꯧꯗ꯭ꯔꯒ ꯈꯣꯡꯅꯥꯡ ꯑꯁꯤꯅ ꯂꯦꯡꯕ ꯑꯣꯠꯄ ꯇꯧꯕꯁꯤꯗ ꯀꯨꯟꯖ ꯃꯍꯥꯛꯀꯤ ꯃꯁꯥꯁꯤ ꯃꯍꯥꯛꯁꯨ ꯍꯥꯏꯐꯦꯠꯇꯤ ꯈꯔ ꯉꯛꯆꯥꯅꯩ꯫ ꯑꯁꯨꯝꯅ ꯃꯈꯣꯡ ꯑꯁꯤ ꯇꯞꯅ ꯇꯞꯅ ꯊꯥꯡꯗꯅ ꯂꯥꯛꯄ ꯃꯇꯝꯗ ꯀꯨꯟꯖꯒꯤ ꯃꯍꯥꯛꯀꯤ ꯃꯁꯥꯗ ꯀꯨꯟꯖ ꯍꯥꯏꯗꯅ ꯌꯥꯝꯅ ꯀꯟꯅ ꯀꯅꯥꯒꯨꯝꯕ ꯅꯨꯄꯤ ꯑꯃꯅ ꯂꯥꯎꯔꯛꯄꯒꯨꯝꯕ ꯈꯣꯟꯖꯦꯜ ꯑꯃ ꯇꯥꯔꯛꯂꯤ꯫ ꯃꯗꯨꯒꯤ ꯈꯣꯟꯖꯦꯜꯁꯤꯡ ꯑꯗꯨ ꯇꯥꯕ ꯃꯇꯝꯗ ꯀꯨꯟꯖ ꯃꯍꯥꯛꯀꯤ ꯈꯣꯡꯐꯝ ꯑꯁꯤ ꯆꯞ ꯂꯦꯞꯄꯤ꯫ ꯈꯣꯡꯅꯥꯡ ꯂꯩꯔꯤꯕ ꯃꯥꯏꯀꯩ ꯑꯁꯣꯝꯗ ꯃꯃꯥꯏ ꯑꯁꯤ ꯐꯠ ꯂꯩꯊꯣꯛꯇꯨꯅ ꯍꯦꯛ ꯌꯦꯡꯂꯨꯕ ꯃꯇꯝꯗ ꯀꯅꯥꯒꯨꯝꯕ ꯑꯃꯠꯇ ꯍꯦꯛ ꯂꯩꯔꯝꯗꯦ꯫ ꯇꯧꯔꯤꯕ ꯃꯑꯣꯡ ꯃꯇꯧꯁꯤꯡ ꯑꯁꯤꯗ ꯀꯨꯟꯖ ꯃꯍꯥꯛꯀꯤ ꯃꯁꯥ ꯑꯁꯤ ꯉꯛꯁꯨ ꯌꯥꯝꯅ ꯉꯛꯂꯤ, ꯑꯗꯨꯒ ꯇꯥꯔꯛꯂꯤꯕ ꯈꯣꯟꯖꯦꯜ ꯑꯁꯤ ꯀꯗꯣꯝꯗꯒꯤꯅꯣ ꯍꯥꯏꯗꯅ ꯃꯍꯥꯛꯁꯨ ꯃꯨꯟꯅ ꯌꯦꯡꯕ ꯃꯇꯝꯗ ꯃꯐꯝ ꯖꯒꯥ ꯑꯁꯤꯁꯨ ꯀꯗꯣꯝꯗꯒꯤꯅꯣ ꯍꯥꯏꯕꯗꯨ ꯆꯞ ꯆꯥꯕ ꯑꯃꯠꯇ ꯈꯪꯕ ꯉꯝꯗꯦ꯫ ꯀꯨꯟꯖꯅ ꯑꯩꯒꯤ ꯃꯤꯡ ꯀꯧꯔꯛꯄꯒꯨꯝ ꯀꯅꯥꯒꯨꯝꯕ ꯑꯃꯅ ꯌꯥꯝꯅ ꯀꯟꯅ ꯍꯦꯛꯇ ꯀꯧꯔꯛꯂꯤꯕꯁꯤꯅ ꯀꯗꯥꯏꯋꯥꯏꯗꯒꯤ ꯈꯣꯟꯖꯦꯜꯅꯣ? ꯑꯁꯤ ꯍꯥꯏꯔꯒ ꯀꯨꯟꯖ ꯃꯍꯥꯛꯀꯤ ꯅꯥꯀꯣꯡꯗ ꯇꯥꯔꯛꯄ ꯈꯣꯟꯖꯦꯜꯁꯤꯡ ꯑꯗꯨ ꯃꯍꯥꯛꯁꯨ ꯂꯩꯗꯅ ꯌꯦꯡꯕ ꯃꯇꯝꯗ ꯀꯅꯥꯒꯨꯝꯕ ꯑꯃꯠꯇꯒꯤ ꯈꯣꯟꯖꯦꯜꯁꯨ ꯇꯥꯔꯛꯇꯕꯒ ꯃꯍꯥꯛꯀꯤ ꯃꯁꯥꯁꯤ ꯌꯥꯝꯅꯁꯨ ꯆꯤꯡꯅꯔꯦ꯫ ꯔꯥꯖꯁꯨ ꯀꯨꯟꯖꯒꯤ ꯃꯇꯧ ꯑꯗꯨꯗ ꯀꯨꯟꯖ, ꯀꯩꯅꯣ ꯅꯪꯕꯨ ꯌꯦꯡꯉꯛꯏꯗꯣ? ꯅꯠꯇꯦ, ꯅꯪꯕꯨ ꯍꯧꯖꯤꯛꯋꯥꯏꯗ ꯊꯥꯖꯗꯦ ꯍꯥꯏꯈꯤꯕꯗꯥꯏꯅꯦ? ꯏꯇꯥꯎ, ꯃꯐꯝ ꯖꯒꯥꯁꯦ ꯈꯔ ꯊꯨꯅ ꯊꯥꯗꯣꯛꯇꯨꯅ ꯆꯠꯂꯁꯤꯔꯥ? ꯑꯩꯁꯦ ꯀꯩꯒꯨꯝꯕ ꯑꯃ ꯌꯨꯒꯤ ꯅꯤꯁꯥꯅꯔ ꯅꯠꯇ꯭ꯔꯒ ꯑꯩꯒꯤ ꯏꯁꯥꯁꯤꯅꯔ ꯀꯩꯒꯨꯝꯕ ꯑꯃ ꯑꯗꯨꯝ ꯇꯥꯔꯒ ꯂꯩꯕꯒꯨꯝ꯫ ꯑꯁꯤ ꯍꯥꯏꯔꯒ ꯀꯨꯟꯖꯒꯤ ꯅꯥꯀꯣꯡ ꯑꯁꯤꯗ ꯀꯨꯟꯖ ꯍꯥꯏꯗꯅ ꯅꯨꯄꯤ ꯑꯃꯒꯤ ꯈꯣꯟꯖꯦꯜꯗ ꯌꯥꯝꯅ ꯀꯟꯅ ꯉꯪꯕꯒꯨꯝꯅ ꯃꯈꯣꯜ ꯈꯔꯁꯨ ꯑꯗꯨꯃꯛ ꯇꯥꯔꯤ꯫ ꯑꯁꯨꯝꯅ ꯇꯥꯔꯛꯄ ꯈꯣꯟꯖꯦꯜꯁꯤꯡ ꯑꯗꯨ ꯀꯨꯟꯖꯁꯨ ꯑꯗꯨꯃꯛ ꯇꯥꯏ꯫ ꯅꯨꯄꯤ ꯑꯃꯅ ꯉꯪꯉꯒ ꯀꯨꯟꯖ ꯍꯥꯏꯗꯅ ꯌꯥꯝꯅ ꯀꯟꯅ ꯉꯪꯕꯒꯤ ꯈꯣꯟꯖꯦꯜ ꯑꯁꯤ ꯈꯣꯡꯅꯥꯡ ꯑꯗꯣꯝꯗꯒꯤ ꯌꯥꯝꯅ ꯀꯟꯅ ꯇꯥꯏ꯫ ꯑꯁꯨꯝꯅ ꯀꯨꯟꯖꯁꯨ ꯇꯥꯅ ꯑꯗꯨꯃꯛ ꯂꯥꯛꯂꯤ꯫ ꯃꯈꯣꯏꯒꯤ ꯀꯣꯟꯊꯣꯡ ꯑꯗꯨ ꯌꯧꯔꯕ ꯃꯇꯝꯗ ꯀꯨꯟꯖꯁꯨ ꯆꯪꯍꯧꯔꯒꯦ ꯍꯥꯏꯗꯅ ꯑꯗꯨꯃꯛ ꯆꯪꯍꯧꯔꯦ꯫ ꯔꯥꯖꯁꯨ ꯑꯗꯨꯃꯛ ꯆꯠꯈ꯭ꯔꯦ꯫ ꯑꯗꯨꯕꯨ ꯔꯥꯖꯀꯤ ꯃꯁꯥꯗ ꯈꯔ ꯆꯤꯡꯅꯕꯗꯤ ꯑꯗꯨꯃꯛ ꯐꯥꯎꯏ꯫ ꯃꯐꯝ ꯖꯒꯥꯁꯦ ꯀꯔꯤꯒꯨꯝꯕ ꯈꯔꯗꯤ ꯑꯗꯨꯃꯛ ꯊꯣꯛꯂꯛꯀꯗꯕꯗꯤ ꯃꯥꯜꯂꯤ꯫ ꯑꯗꯨꯕꯨ ꯔꯥꯖ ꯑꯃꯗꯤ ꯀꯨꯟꯖꯒꯤ ꯃꯍꯥꯛꯀꯤ ꯃꯁꯥꯗ ꯇꯥꯔꯛꯂꯤꯕ ꯈꯣꯟꯖꯦꯜ ꯃꯌꯥꯝ ꯑꯁꯤ ꯀꯔꯤꯅꯣ ꯍꯥꯏꯗꯅ ꯆꯃꯝꯅꯕꯗꯤ ꯑꯗꯨꯃꯛ ꯐꯥꯎꯔꯕꯅꯤ ꯔꯥꯖꯁꯨ꯫ ꯑꯁꯨꯝꯅ ꯔꯥꯖꯁꯨ ꯑꯗꯨꯃꯛ ꯂꯥꯛꯏ꯫ ꯉꯥꯏꯍꯥꯛꯇꯪ ꯂꯩꯔꯕ ꯃꯇꯨꯡꯗ ꯀꯨꯟꯖ ꯃꯍꯥꯛꯀꯤ ꯃꯌꯨꯝꯗ ꯆꯪꯍꯧꯔꯦ꯫
ꯍꯧꯖꯤꯛ ꯉꯥꯏꯍꯥꯛꯇꯪꯒꯤ ꯃꯃꯥꯡꯗ ꯇꯥꯔꯛꯄ ꯈꯣꯟꯖꯦꯜ ꯃꯌꯥꯝꯁꯤꯡ ꯑꯗꯨ ꯔꯥꯖꯅ ꯃꯍꯥꯛꯀꯤ ꯃꯃꯥꯗꯁꯨ ꯇꯝꯃꯤ, ꯑꯗꯨꯒ ꯀꯨꯟꯖꯁꯨ ꯃꯃꯥꯗ ꯇꯝꯃꯤ꯫ ꯀꯨꯟꯖꯅ, ꯏꯃꯥ, ꯍꯧꯖꯤꯛ ꯉꯥꯏꯍꯥꯛꯇꯪꯒꯤ ꯃꯃꯥꯡꯗ ꯇꯥꯔꯛꯄ ꯈꯣꯟꯖꯦꯜ ꯃꯌꯥꯝꯁꯤꯡ ꯑꯗꯨ ꯑꯩꯗꯤ ꯀꯔꯤꯅꯣ ꯒ꯭ꯌꯥꯟ ꯃꯦꯟꯒ ꯑꯃꯠꯇ ꯇꯥꯗ꯭ꯔꯦ꯫ ꯀꯨꯟꯖꯒꯤ ꯋꯥꯐꯝ ꯑꯗꯨ ꯇꯥꯕ ꯃꯇꯝꯗ ꯀꯨꯟꯖꯒꯤ ꯃꯃꯥꯅ ꯍꯥꯏꯔꯛꯏ, ꯍꯩ, ꯁꯦꯔꯥꯟ ꯇꯨꯔꯥꯟ ꯌꯥꯝꯅ ꯇꯧꯒꯅꯨ ꯀꯣ, ꯀꯥꯏꯗꯒꯤ ꯈꯣꯟꯖꯦꯜꯅꯣ? ꯏꯃꯥ, ꯑꯁꯦꯡꯕꯒꯤꯅꯤ, ꯍꯧꯖꯤꯛ ꯑꯩꯒꯤ ꯅꯥꯀꯣꯡꯗ ꯇꯥꯔꯛꯄꯗꯣ ꯇꯁꯦꯡꯅ ꯑꯩꯕꯨ ꯃꯪꯂ ꯇꯥꯏꯕꯪꯂ ꯒ꯭ꯌꯥꯟ ꯃꯦꯟꯒ ꯑꯃꯠꯇ ꯇꯥꯗ꯭ꯔꯦ꯫ ꯍꯩ, ꯆꯥꯛꯇꯨꯝ ꯆꯥꯎ ꯂꯥꯎ, ꯅꯣꯡꯐꯨꯡ ꯉꯥꯟꯕꯗꯒꯤ ꯌꯨ ꯊꯛꯇꯨꯅ ꯑꯗꯨꯃꯛ ꯂꯩꯔꯒ ꯀꯗꯥꯏꯋꯥꯏꯗꯒꯤ ꯆꯨꯔꯣꯅ ꯅꯪꯅ ꯉꯥꯡꯉꯛꯏꯕꯗꯣ? ꯏꯃꯥ, ꯇꯁꯦꯡꯕꯗꯤ ꯍꯧꯖꯤꯛꯀꯤꯗꯣ ꯑꯩꯒꯤ ꯅꯥꯀꯣꯡꯅꯗꯤ ꯇꯥꯕꯅꯤ, ꯁꯥꯁꯤꯟꯅꯕ ꯋꯥꯔꯤꯁꯨ ꯑꯃꯠꯇ ꯅꯠꯇꯦ꯫ ꯑꯁꯨꯝꯅ ꯍꯥꯏꯕ ꯃꯇꯝꯗ ꯇꯥꯔꯛꯂꯤꯕ ꯈꯣꯟꯖꯦꯜ ꯃꯌꯥꯝꯁꯤꯡ ꯑꯗꯨ ꯃꯍꯥꯛꯁꯨ ꯂꯣꯏꯅ ꯍꯦꯛꯇ ꯆꯤꯠꯊꯕ ꯇꯧꯗ ꯃꯃꯥꯗ ꯇꯝꯖꯩ, ꯑꯗꯨꯕꯨ ꯀꯨꯟꯖꯒꯤ ꯃꯃꯥꯅ ꯊꯥꯖꯧ ꯍꯥꯏꯕ ꯌꯥꯈꯤꯗ꯭ꯔꯦ꯫ ꯑꯁꯨꯝꯅ ꯑꯍꯤꯡꯒꯤ ꯃꯇꯝꯅꯤ꯫ ꯈꯣꯡꯅꯥꯡ ꯑꯁꯤ ꯇꯝꯅ ꯂꯩꯀꯥꯏꯒꯤ ꯃꯤꯑꯣꯏꯁꯤꯡ ꯑꯁꯤ ꯃꯤꯆꯤꯛ ꯃꯤꯔꯥꯎꯈꯣꯜ ꯇꯥꯔꯛꯇ꯭ꯔꯕ ꯃꯇꯝꯗ ꯄꯨꯡꯆꯤꯛ ꯆꯤꯛꯅ ꯇꯨꯝꯊꯕ ꯃꯇꯝꯅꯤ꯫ ꯑꯁꯨꯝꯅ ꯀꯨꯟꯖꯒꯤ ꯃꯃꯥꯗꯨꯁꯨ ꯑꯗꯨꯃꯛ ꯇꯨꯝꯊꯗꯅ ꯑꯗꯨꯃꯛ ꯂꯩꯔꯤꯉꯩ ꯃꯇꯝꯗꯗ ꯈꯣꯡꯅꯥꯡ ꯍꯧꯔꯤꯕ ꯃꯥꯏꯀꯩ ꯑꯁꯣꯝ ꯑꯁꯤ ꯀꯅꯥꯒꯨꯝꯕ ꯑꯃꯅ ꯌꯥꯝꯅ ꯀꯟꯅ ꯀꯞꯄꯒꯨꯝꯅ ꯃꯈꯣꯜ ꯈꯔꯁꯨ ꯑꯗꯨꯃꯛ ꯇꯥꯔꯛꯏ꯫ ꯃꯈꯣꯜꯁꯤꯡ ꯑꯁꯤ ꯇꯥꯕ ꯃꯇꯝꯗ ꯀꯨꯟꯖꯒꯤ ꯃꯃꯥꯅ, ꯈꯣꯡꯅꯥꯡ ꯍꯧꯔꯤꯕ ꯃꯥꯏꯀꯩ ꯑꯁꯣꯝꯗ ꯅꯠꯇ꯭ꯔꯥ? ꯀꯅꯥꯒꯨꯝꯕ ꯑꯃ ꯌꯥꯝꯅ ꯀꯟꯅ ꯂꯥꯎꯗꯅ ꯀꯞꯄꯤꯕꯁꯤ ꯀꯔꯤꯅꯣ ꯁꯤꯕꯨ? ꯅꯨꯄꯤ ꯑꯃꯒꯤ ꯈꯣꯟꯖꯦꯜꯗ ꯌꯥꯝꯅ ꯍꯧꯅ ꯀꯞꯄꯤꯕꯁꯤ ꯑꯩꯕꯨ ꯑꯃꯨꯛꯇꯪꯗꯤ ꯇꯥꯔꯒ ꯌꯦꯡꯁꯤꯔꯥ? ꯑꯁꯤ ꯍꯥꯏꯔꯒ ꯀꯨꯟꯖꯒꯤ ꯃꯃꯥꯗꯨꯁꯨ ꯆꯃꯝꯅꯗꯨꯅ ꯂꯩ꯫ ꯑꯁꯨꯝꯅ ꯂꯩꯔꯤꯉꯩ ꯃꯇꯝꯗ ꯂꯩꯀꯥꯏꯒꯤ ꯍꯨꯏ ꯃꯌꯥꯝ ꯑꯁꯤꯁꯨ ꯃꯐꯝ ꯃꯔꯥꯡ ꯈꯪꯗꯅ ꯄꯪꯈꯣꯡꯗ ꯈꯣꯡꯏ꯫ ꯑꯁꯨꯝꯅ ꯈꯣꯡꯕ ꯃꯇꯝ ꯑꯗꯨꯗ ꯀꯨꯟꯖꯒꯤ ꯃꯃꯥꯁꯤꯁꯨ ꯉꯛꯄꯅ ꯈꯝ ꯊꯦꯡꯂꯩ꯫ ꯀꯨꯟꯖꯒꯤ ꯃꯃꯥꯅ, ꯉꯁꯥꯏ ꯑꯩꯒꯤ ꯏꯆꯥꯅꯨꯄꯥꯅ ꯀꯩꯅꯣ ꯈꯔꯁꯨ ꯍꯥꯏꯔꯝꯕꯗꯣ ꯃꯁꯤꯅ ꯑꯣꯏꯕ ꯇꯥꯔꯦ꯫ ꯑꯁ, ꯑꯣꯟꯊꯣꯛꯅꯁꯨ ꯌꯥꯝꯅ ꯀꯞꯈ꯭ꯔꯦꯗ, ꯀꯔꯤ ꯈꯨꯗꯣꯡꯊꯤꯕ ꯊꯣꯛꯂꯒꯗꯕ? ꯑꯁꯤ ꯍꯥꯏꯔꯒ ꯀꯨꯟꯖ ꯃꯍꯥꯛꯀꯤ ꯃꯃꯥꯗꯨꯁꯨ ꯑꯗꯨꯃꯛ ꯇꯨꯃꯤꯟꯅ ꯂꯩꯔꯝꯃꯤ꯫ ꯉꯥꯏꯍꯥꯛꯇꯪꯒꯤ ꯃꯇꯨꯡꯗ ꯂꯩꯀꯥꯏꯒꯤ ꯃꯤꯑꯣꯏꯁꯤꯡ ꯑꯁꯤꯁꯨ ꯑꯃꯁꯨ ꯂꯣꯏꯅ ꯍꯦꯛꯇ ꯁꯔꯥꯁꯝꯕ ꯃꯈꯩ ꯇꯥꯕ ꯍꯥꯏꯕꯗꯣ ꯑꯣꯏꯔꯦ꯫ ꯀꯨꯟꯖꯒꯤ ꯏꯃꯨꯡ ꯑꯁꯤꯁꯨ ꯅꯣꯡꯉꯥꯜꯂꯛꯄ ꯃꯇꯝꯗ ꯋꯥꯔꯤ ꯋꯥꯇꯥꯏꯁꯤꯡ ꯁꯥꯟꯅꯩ, ꯑꯗꯨꯒ ꯈꯨꯜ ꯂꯩꯀꯥꯏꯒꯤ ꯂꯩꯅꯔꯤꯕ ꯃꯌꯥꯝ ꯑꯁꯤꯁꯨ ꯅꯣꯡꯐꯨꯡ ꯉꯥꯟꯕꯗꯒꯤ ꯍꯧꯔꯒ ꯂꯩꯀꯥꯏꯒꯤ ꯃꯤꯑꯣꯏꯁꯤꯡ ꯑꯁꯤ ꯑꯃ ꯐꯪꯏ, ꯑꯃꯗ ꯑꯃꯨꯛ ꯐꯪꯏ, ꯃꯨꯔꯨꯝ ꯁꯣꯟꯅꯗꯅ ꯋꯥꯔꯤ ꯋꯥꯇꯥꯏ ꯁꯥꯟꯅꯕ ꯍꯧꯏ꯫ ꯉꯔꯥꯡ ꯑꯍꯤꯡ ꯈꯣꯡꯅꯥꯡꯗ ꯀꯞꯄꯒꯤ ꯃꯈꯣꯜ ꯇꯥꯔꯛꯄ ꯃꯌꯥꯝ, ꯑꯗꯨꯒ ꯂꯩꯀꯥꯏꯒꯤ ꯍꯨꯏ ꯃꯌꯥꯝꯁꯤꯡꯅ ꯅꯣꯝꯁꯤꯟꯗꯨꯅ ꯈꯣꯡꯅꯥꯡ ꯂꯩꯔꯤꯕ ꯃꯥꯏꯀꯩ ꯑꯁꯣꯝꯗ ꯆꯦꯟꯗꯅ ꯈꯣꯡꯕ ꯃꯌꯥꯝꯁꯤꯡ ꯑꯗꯣ ꯂꯩꯀꯥꯏꯒꯤ ꯃꯤꯑꯣꯏꯁꯤꯡ ꯑꯃꯅꯤ ꯄꯨꯟꯕ ꯃꯇꯝꯗ ꯋꯥꯔꯤ ꯋꯥꯇꯥꯏ ꯁꯥꯟꯅꯗꯨꯅ ꯑꯃꯨꯛꯁꯨ ꯃꯌꯥꯝ ꯑꯁꯤ ꯃꯇꯝ ꯂꯦꯟꯅꯩ꯫ ꯈꯨꯜꯒꯤ ꯑꯍꯜ ꯑꯃꯅ ꯑꯁꯨꯝꯅ ꯍꯥꯏꯔꯛꯏ, ꯈꯪꯗ꯭ꯔꯦ, ꯍꯟꯗꯛ ꯃꯔꯛ ꯑꯁꯤ ꯈꯨꯜꯒꯤ ꯂꯩꯀꯥꯏꯁꯤꯒꯤ ꯈꯣꯡꯅꯥꯡ ꯍꯧꯔꯤꯕ ꯃꯥꯏꯀꯩ ꯑꯁꯣꯝ ꯑꯁꯤꯗ ꯌꯥꯝꯅ ꯀꯟꯅ ꯍꯨꯏ ꯃꯌꯥꯝꯁꯤꯡ ꯑꯁꯤ ꯌꯣꯝꯁꯤꯟꯗꯅ ꯈꯣꯡꯕꯒꯨꯝ ꯇꯧꯏ, ꯑꯗꯨꯒ ꯍꯟꯗꯛ ꯃꯔꯛꯇꯤ ꯅꯨꯄꯤ ꯑꯃꯁꯨ ꯌꯥꯝꯅ ꯀꯟꯅ ꯀꯞꯄꯤ ꯍꯥꯏꯗꯅ ꯈꯨꯜ ꯂꯩꯀꯥꯏꯒꯤ ꯂꯩꯔꯤꯕ ꯑꯁꯤꯒꯤ ꯈꯣꯡꯅꯥꯡ ꯂꯩꯔꯤꯕ ꯃꯥꯏꯀꯩ ꯑꯁꯣꯝꯁꯤ ꯃꯁꯤꯗ ꯂꯩꯀꯥꯏꯒꯤ ꯃꯤꯑꯣꯏꯁꯤꯡꯅꯁꯨ ꯑꯗꯨꯃꯛ ꯉꯥꯡꯅꯔꯤꯕꯅꯤ꯫ ꯈꯪꯗ꯭ꯔꯦ, ꯈꯨꯜ ꯂꯩꯀꯥꯏꯁꯤ ꯀꯔꯤ ꯑꯋꯥ ꯑꯅꯥ ꯅꯪꯒꯗꯕꯅꯣ, ꯒ꯭ꯌꯥꯟ ꯃꯦꯟꯒ ꯑꯃꯠꯇ ꯍꯦꯛ ꯇꯥꯗ꯭ꯔꯦ꯫ ꯑꯁꯤ ꯍꯥꯏꯔꯒ ꯂꯩꯀꯥꯏꯒꯤ ꯃꯤꯌꯥꯝꯁꯤꯡ ꯑꯁꯤ ꯋꯥꯔꯤ ꯃꯌꯥꯝ ꯑꯃ ꯁꯥꯟꯅꯩ꯫ ꯋꯥꯔꯤꯁꯤꯡ ꯑꯁꯤ ꯁꯥꯟꯅꯕ ꯍꯦꯟꯃꯟꯗꯅ ꯀꯨꯟꯖꯒꯤ ꯃꯃꯥ ꯑꯗꯨꯁꯨ ꯍꯣꯇꯦꯜꯗ ꯊꯣꯛꯄ ꯃꯇꯝꯗ ꯋꯥꯔꯤꯁꯤꯡ ꯑꯗꯨ ꯂꯣꯏꯅ ꯇꯥꯔꯛꯂꯕ ꯃꯥꯜꯂꯤ꯫ ꯀꯨꯟꯖꯒꯤ ꯃꯃꯥꯁꯨ ꯋꯥꯔꯤꯁꯤꯡ ꯑꯗꯨ ꯇꯥꯔꯕ ꯃꯇꯝꯗ ꯉꯔꯥꯡ ꯃꯆꯥꯅꯨꯄꯥꯗ ꯊꯦꯡꯅꯔꯛꯄ ꯃꯌꯥꯝꯁꯤꯡ ꯑꯗꯨ ꯂꯩꯀꯥꯏꯒꯤ ꯃꯤꯑꯣꯏꯁꯤꯡꯗ ꯂꯣꯏꯅ ꯇꯝꯃꯤ꯫ ꯂꯩꯀꯥꯏꯒꯤ ꯃꯤꯑꯣꯏꯁꯤꯡꯁꯨ ꯍꯟꯗꯛ ꯃꯔꯛꯇꯤ ꯈꯨꯜ ꯂꯩꯀꯥꯏꯁꯤ ꯀꯔꯤꯒꯨꯝꯕ ꯊꯧꯗꯣꯛ ꯈꯔ ꯊꯣꯛꯀꯗꯕꯗꯤ ꯃꯥꯜꯂꯤ, ꯑꯗꯨꯕꯨ ꯅꯨꯃꯤꯗꯥꯡ ꯆꯠꯊꯣꯛ ꯈꯣꯠꯇꯣꯛꯄ ꯃꯇꯝꯗ ꯂꯩꯀꯥꯏꯒꯤ ꯄꯥꯈꯪ ꯃꯆꯥꯁꯤꯡꯁꯤ ꯈꯔ ꯆꯦꯛꯁꯤꯟ ꯁꯥꯖꯤꯟꯅ ꯊꯥꯗꯣꯛꯄꯗꯤ ꯐꯔꯕꯅꯤ꯫ ꯑꯁꯤ ꯍꯥꯏꯔꯒ ꯂꯩꯀꯥꯏꯒꯤ ꯃꯤꯌꯥꯝꯁꯤꯡꯅ ꯍꯥꯏꯅꯔꯛꯏ꯫ ꯑꯁꯨꯝ ꯇꯧꯗꯅ ꯅꯨꯃꯤꯗꯥꯡ ꯋꯥꯏꯔꯝꯒꯤ ꯃꯇꯝꯅꯤ꯫ ꯊꯣꯏꯍꯦꯟꯕꯤ ꯃꯍꯥꯛꯀꯤ ꯃꯃꯥꯅ, ꯍꯩ, ꯏꯁꯤꯡ ꯁꯣꯛꯄꯗꯣ ꯉꯁꯥꯏꯅ ꯆꯠꯄ ꯌꯥꯗꯕ꯭ꯔꯣ? ꯏꯃꯥ, ꯉꯁꯥꯏꯗꯣ ꯑꯩꯁꯨ ꯃꯔꯨꯞꯀꯤ ꯄꯩꯁా ꯈꯔ ꯈꯣꯝꯃꯒ ꯆꯠꯂꯨꯕꯅꯤ꯫ ꯏꯁ, ꯅꯪꯗꯤ ꯉꯁꯥꯏ ꯃꯈꯩꯗꯒꯤ ꯃꯔꯨꯞ ꯄꯩꯁꯥ ꯈꯣꯝꯕ ꯆꯠꯂꯤꯕꯅꯤ ꯍꯥꯏꯗꯅ ꯅꯪꯅ ꯆꯠꯂꯨꯔꯤꯕꯗꯣ ꯄꯩꯁꯥꯕꯨ ꯄꯤꯅꯔꯛꯄ꯭ꯔꯣ? ꯈꯪꯗꯦ, ꯃꯔꯨꯞ ꯑꯁꯦ ꯀꯥꯏꯔꯕꯗꯤꯅꯦ, ꯈꯨꯜ ꯂꯩꯀꯥꯏꯒꯤ ꯃꯤꯌꯥꯝꯁꯤꯡꯅ ꯅꯉꯣꯟꯗ ꯄꯩꯁꯥ ꯊꯧꯕ ꯂꯥꯛꯀꯗꯕꯗꯣ ꯏꯃꯥꯗꯤ ꯉꯝꯃꯣꯏꯀꯣ꯫ ꯑꯁ, ꯏꯃꯥꯁꯤꯃ ꯑꯗꯨꯒꯤꯗꯤ ꯀꯩꯁꯨ ꯊꯣꯏꯗꯣꯛꯄ ꯇꯧꯔꯣꯏꯕ꯫ ꯑꯁꯤ ꯍꯥꯏꯔꯒ ꯊꯣꯏꯍꯦꯟꯕꯤ ꯏꯁꯤꯡ ꯁꯣꯛꯄ ꯂꯥꯛꯂꯤ ꯈꯨꯜꯒꯤ ꯂꯩꯔꯤꯕ ꯍꯦꯟꯄꯝ ꯑꯗꯣꯝꯗ꯫ ꯑꯁꯨꯝꯅ ꯊꯣꯏꯍꯦꯟꯕꯤꯁꯨ ꯍꯣꯕꯦ ꯂꯥꯛꯄꯅꯤ꯫ ꯅꯨꯃꯤꯠꯇꯨ ꯒꯥꯔꯤꯁꯨ ꯈꯔ ꯀꯨꯡꯏ꯫ ꯊꯣꯏꯍꯦꯟꯕꯤ ꯃꯍꯥꯛꯁꯨ ꯍꯦꯟꯄꯝꯗꯒꯤ ꯏꯁꯤꯡ ꯁꯣꯛꯄ ꯂꯣꯏꯁꯤꯜꯂꯕ ꯃꯇꯨꯡꯗ ꯄ꯭ꯔꯞ ꯂꯥꯛꯄꯅꯤ꯫ ꯈꯣꯡꯅꯥꯡ ꯂꯩꯔꯤꯕ ꯃꯥꯏꯀꯩ ꯑꯁꯣꯝꯁꯤ ꯍꯦꯛ ꯌꯧꯔꯛꯄ ꯃꯇꯝꯗ
ꯊꯣꯏꯍꯟꯕꯤꯒꯤ ꯇꯨꯡ ꯊꯪꯕ ꯁꯔꯨꯛ ꯑꯗꯣꯝꯗ ꯅꯨꯄꯤ ꯑꯃꯅ ꯊꯣꯏꯍꯟꯕꯤ ꯍꯥꯏꯔꯒ ꯌꯥꯝꯅ ꯀꯟꯅ ꯀꯧꯔꯛꯄꯅꯤ꯫ ꯑꯁꯨꯝꯅ ꯊꯣꯏꯍꯟꯕꯤ ꯃꯃꯥꯏ ꯂꯩꯊꯣꯛꯑꯕ ꯃꯇꯝꯗ ꯇꯥꯇꯥ ꯇ꯭ꯔꯛ ꯑꯃ ꯂꯥꯛꯑꯕ ꯃꯇꯨꯡꯗ ꯊꯣꯏꯍꯟꯕꯤꯒꯤ ꯃꯁꯥꯁꯤ ꯌꯥꯝꯅ ꯁꯥꯐꯨ ꯀꯟꯅ ꯊꯣꯝꯈ꯭ꯔꯦ꯫ ꯊꯣꯏꯍꯟꯕꯤ ꯃꯁꯥꯁꯤ ꯈꯨꯗꯛ ꯑꯗꯨꯗ ꯃꯀꯣꯛꯁꯤ ꯄꯨꯝꯆꯥꯏ ꯆꯥꯏꯔꯒ ꯂꯥꯏꯃꯥꯏꯗ ꯏ ꯇꯧꯅ ꯈꯨꯗꯛ ꯑꯗꯨꯗ ꯃꯊꯋꯥꯏ ꯑꯗꯨꯃꯛ ꯃꯥꯡꯂꯦ꯫ ꯇꯥꯇꯥ ꯗ꯭ꯔꯥꯏꯚꯔ ꯑꯗꯨꯁꯨ ꯃꯁꯥꯁꯤ ꯏꯄꯥ ꯄꯥꯈꯠꯅ ꯒꯥꯔꯤꯁꯦ ꯊꯥꯗꯣꯛꯇꯨꯅ ꯑꯗꯨꯃꯛ ꯆꯦꯟꯈ꯭ꯔꯦ꯫ ꯑꯁꯨꯝꯅ ꯈꯨꯜ ꯂꯩꯀꯥꯏꯒꯤ ꯃꯤꯌꯥꯝꯁꯤꯡ ꯑꯁꯤꯁꯨ ꯃꯅꯥꯛ ꯅꯛꯄꯗ ꯂꯩꯅꯔꯤꯕ ꯃꯌꯥꯝꯁꯤꯡ ꯑꯗꯣ ꯊꯣꯏꯍꯟꯕꯤꯅ ꯁꯤꯔꯤꯕ ꯃꯑꯣꯡ ꯃꯇꯧꯁꯤꯡ ꯑꯗꯨ ꯆꯦꯟꯁꯤꯟꯅꯔꯛꯂꯦ꯫ ꯇꯥꯇꯥ ꯗ꯭ꯔꯥꯏꯚꯔ ꯑꯗꯨꯗꯤ ꯃꯌꯥꯝ ꯆꯪꯗꯨꯅ ꯇꯥꯟꯅꯕꯗ ꯐꯪꯕ ꯀꯧꯕ ꯂꯩꯈꯤꯗ꯭ꯔꯦ꯫ ꯃꯍꯥꯛꯇꯤ ꯍꯥꯟꯅ ꯌꯥꯝꯅ ꯌꯥꯡꯅ ꯆꯦꯟꯈꯤꯕ ꯃꯔꯝꯅ꯫ ꯑꯁꯨꯝꯅ ꯉꯥꯏꯍꯥꯛꯇꯪꯒꯤ ꯃꯇꯨꯡꯗ ꯊꯣꯏꯍꯟꯕꯤ ꯃꯍꯥꯛꯀꯤ ꯑꯁꯤꯕ ꯍꯛꯆꯥꯡ ꯑꯁꯤ ꯃꯌꯥꯝ ꯆꯪꯗꯨꯅ ꯌꯦꯡꯁꯤꯟꯅꯔꯦ꯫ ꯑꯁꯨꯝꯅ ꯍꯦꯛ ꯌꯦꯡꯅꯕ ꯃꯇꯝꯗ ꯈꯨꯜ ꯂꯩꯀꯥꯏꯒꯤ ꯃꯤꯑꯣꯏꯁꯤꯡ ꯑꯁꯤꯁꯨ ꯂꯣꯏꯅ ꯍꯦꯛꯇ ꯄꯥꯈꯠꯅꯔꯦ꯫ ꯉꯔꯥꯡ ꯅꯍꯥꯟꯗ ꯈꯣꯡꯅꯥꯡ ꯃꯈꯣꯡ ꯑꯁꯤꯗ ꯊꯣꯛꯈꯤꯕ ꯊꯧꯗꯣꯛ ꯃꯌꯥꯝꯁꯤꯡ, ꯇꯥꯔꯛꯈꯤꯕ ꯈꯣꯟꯖꯦꯜ ꯃꯌꯥꯝꯁꯤꯡ ꯑꯗꯣ ꯑꯁꯤꯒꯨꯝꯕ ꯊꯧꯗꯣꯛ ꯑꯁꯤ ꯊꯣꯛꯀꯗꯕꯅ ꯑꯣꯏꯔꯤꯕ ꯖꯥꯠꯂꯥ ꯍꯥꯏꯗꯅ ꯃꯌꯥꯝ ꯑꯁꯤꯅ ꯍꯥꯏꯅꯩ꯫ ꯑꯁꯨꯝ ꯇꯧꯗꯅ ꯁꯤꯔꯤꯕꯁꯤ ꯀꯨꯟꯖ ꯑꯃꯗꯤ ꯔꯥꯁꯨ ꯂꯣꯏꯅ ꯎꯔꯕꯅꯤ꯫ ꯊꯣꯏꯍꯟꯕꯤꯒꯤ ꯃꯃꯥꯁꯨ ꯑꯣꯟꯅ ꯊꯣꯏꯅ ꯑꯗꯨꯃꯛ ꯀꯞꯄꯤ꯫ ꯑꯁꯨꯝꯅ ꯂꯩꯀꯥꯏꯒꯤ ꯃꯤꯌꯥꯝꯁꯤꯡ ꯑꯁꯤꯁꯨ ꯊꯣꯏꯍꯟꯕꯤꯒꯤ ꯈꯨꯁꯤ, ꯃꯤꯁꯤ ꯆꯥꯗꯕ ꯈꯨꯁꯤ ꯑꯁꯤ ꯌꯦꯡꯂꯨꯕ ꯃꯇꯝꯗ ꯃꯈꯣꯡꯗꯒꯤꯅ ꯃꯀꯣꯛ ꯐꯥꯎꯕ ꯇꯨ ꯂꯣꯏꯅ ꯆꯨꯡꯉꯤ꯫ ꯑꯁꯨꯝꯅ ꯃꯍꯥꯛꯀꯤ ꯃꯊꯧ ꯃꯉꯝꯁꯤꯡ ꯑꯁꯤ ꯄꯥꯡꯊꯣꯛꯇꯕꯗꯤ ꯌꯥꯗꯕꯅꯤꯅ ꯂꯩꯀꯥꯏꯒꯤ ꯃꯤꯑꯣꯏꯁꯤꯡ ꯇꯧꯔꯒ ꯃꯍꯥꯛꯀꯤ ꯃꯊꯧ ꯃꯉꯝꯁꯤꯡ ꯄꯥꯡꯊꯣꯛꯅꯕ ꯍꯥꯏꯗꯅ ꯃꯔꯥꯡ ꯇꯧꯔꯛꯂꯦ꯫ ꯂꯩꯀꯥꯏꯒꯤ ꯅꯍꯥ ꯑꯃ ꯑꯣꯏꯅ ꯔꯥꯁ ꯑꯃꯗꯤ ꯀꯨꯟꯖ ꯃꯈꯣꯏ ꯈꯔꯁꯨ ꯑꯗꯨꯃꯛ ꯌꯥꯎꯔꯝꯃꯤ꯫ ꯑꯁꯨꯝꯅ ꯅꯨꯃꯤꯗꯥꯡꯒꯤ ꯃꯇꯝ ꯑꯗꯨꯗ ꯊꯣꯏꯍꯟꯕꯤꯒꯤ ꯑꯁꯤꯕ ꯍꯛꯆꯥꯡ ꯑꯗꯣ ꯃꯈꯣꯏꯁꯨ ꯂꯩꯀꯥꯏꯒꯤ ꯃꯪꯐꯝ ꯇꯥꯅ ꯄꯨꯔꯛꯂꯦ꯫ ꯂꯩꯀꯥꯏꯒꯤ ꯃꯪꯐꯝ ꯑꯁꯤꯗ ꯁꯦꯕꯥ ꯇꯧꯒꯦ ꯍꯥꯏꯗꯅ ꯃꯔꯥꯡ ꯇꯧꯔꯛꯂꯕ ꯃꯇꯝꯗ ꯂꯩꯀꯥꯏꯒꯤ ꯃꯤꯑꯣꯏꯁꯤꯡ ꯑꯁꯤ ꯏꯍꯩ ꯍꯩꯅꯗꯦ꯫ ꯊꯣꯏꯍꯟꯕꯤꯒꯤ ꯃꯤꯁꯤ ꯆꯥꯗꯕ ꯈꯨꯁꯤ ꯑꯁꯤ ꯁꯤꯈꯤꯕ ꯃꯇꯝ ꯑꯗꯨꯗ ꯃꯌꯥꯝ ꯑꯁꯤ ꯏꯍꯩ ꯍꯩꯅꯗꯕꯅꯤ꯫ ꯌꯨ ꯈꯔ ꯊꯛꯆꯤꯜꯂꯒ ꯌꯨ ꯍꯦꯟꯅ ꯍꯥꯏꯔꯛꯏ, "ꯑꯁ, ꯃꯤꯁꯤ ꯆꯥꯗꯅꯒ ꯁꯤꯕꯒ ꯑꯣꯏꯁꯤꯜꯂꯤ, ꯑꯩꯗꯤ ꯑꯣꯟꯊꯣꯛꯅ ꯇꯟꯈ꯭ꯔꯦꯗ." ꯀꯥꯀꯨꯅ ꯍꯥꯏꯔꯛꯏ, "ꯑꯁ ꯌꯥꯔꯦꯁꯤ, ꯌꯨꯁꯤ ꯑꯗꯨꯝ ꯈꯔ ꯊꯛꯆꯤꯜꯂꯨ, ꯀꯩꯁꯨ ꯊꯣꯏꯗꯣꯛꯄ ꯇꯧꯔꯣꯏꯁꯤ. ꯌꯨꯒꯤ ꯋꯥꯕꯨꯗꯤ ꯊꯛꯀꯗꯕ ꯑꯗꯨꯗ ꯁꯦꯕꯥ ꯇꯧꯒꯅꯤ ꯍꯥꯏꯗꯨꯅ ꯇꯧꯔꯤꯕꯁꯤꯁꯨ ꯏꯁꯥꯁꯤ ꯀꯌꯥ ꯀꯩꯗꯧꯗꯦꯗꯣ. ꯍꯣꯏꯅꯦ, ꯅꯪꯗ ꯅꯠꯇꯦ, ꯉꯁꯥꯏꯁꯨ ꯃꯀꯣꯛ ꯃꯆꯦꯠ ꯑꯃ ꯈꯣꯡꯕꯥꯟꯗ ꯂꯪꯊꯣꯛ ꯊꯅꯝꯃꯕꯅꯤ. ꯄꯥꯏꯈꯠꯂꯒ ꯍꯥꯞꯆꯤꯟꯗꯨꯕꯗꯨ ꯇꯟꯗꯅ ꯑꯩꯁꯨ." "ꯅꯪꯗꯤ ꯀꯩꯗꯧꯕꯒꯤ ꯈꯣꯡꯕꯥꯟꯗ ꯂꯪꯊꯣꯛꯑꯝꯃꯤꯕ?" "ꯑꯁ ꯈꯪꯗꯦ, ꯑꯩꯁꯨ ꯌꯦꯡꯕ ꯃꯇꯝꯗ ꯏꯁꯥꯁꯤ ꯍꯩꯅꯗꯦ ꯍꯥꯏꯗꯅ ꯂꯪꯊꯣꯛꯑꯝꯕꯅꯤ." "ꯅꯪꯁꯤꯗꯤ ꯏꯕꯣ, ꯍꯣꯔꯦꯟ ꯑꯍꯤꯡꯗ ꯑꯃꯨꯛ ꯑꯩꯒꯤ ꯀꯣꯛꯇꯤ ꯍꯥꯏꯔꯒ ꯑꯃꯨꯛ ꯀꯣꯏꯇꯥꯟ ꯇꯥꯟꯅꯔꯛꯇꯅ." "ꯀꯩꯗꯧꯕꯒꯤ ꯂꯪꯊꯣꯛꯊꯅꯝꯃꯤꯅꯣ? "ꯅꯠꯇꯦ, ꯀꯩꯗꯧꯕꯒꯤ ꯂꯪꯊꯣꯛꯑꯝꯃꯤꯅꯣ ꯍꯥꯏꯕꯅꯤꯗ." "ꯑꯁ ꯍꯩꯅꯗꯦ, ꯉꯁꯥꯏꯅ ꯌꯨ ꯊꯛꯇ꯭ꯔꯤꯉꯩ ꯃꯇꯝꯗ ꯄꯥꯏꯕꯅꯤꯅ ꯏꯁꯥꯁꯦ ꯀꯌꯥ ꯍꯩꯅꯗꯦ. ꯊꯛꯑꯀꯥꯟꯗ ꯄꯥꯏꯕ ꯑꯣꯏꯔꯕꯗꯤ ꯐꯕ." ꯑꯁꯤ ꯍꯥꯏꯔꯒ ꯑꯅꯤꯁꯤ ꯋꯥꯔꯤ ꯋꯥꯇꯥꯏ ꯈꯔꯁꯨ ꯁꯥꯟꯅꯩ꯫ ꯔꯥꯁ ꯑꯃꯗꯤ ꯀꯨꯟꯖꯁꯨ ꯋꯥꯔꯤ ꯋꯥꯇꯥꯏ ꯈꯔ ꯁꯥꯟꯅꯗꯨꯅ ꯑꯁꯨꯝꯅꯁꯨ ꯍꯥꯏꯔꯛꯏ, "ꯏꯇꯥꯎ, ꯁꯤꯔꯤꯕ ꯈꯨꯁꯤ ꯑꯁꯤ ꯉꯔꯥꯡ ꯅꯍꯥꯟꯗ ꯀꯩꯅꯣ ꯈꯔꯁꯨ ꯅꯥꯀꯣꯡꯗ ꯑꯩꯅ ꯇꯥꯈꯤꯕꯗꯣ ꯃꯗꯨꯅ ꯑꯣꯏꯒꯗꯧꯔꯤꯕ꯭ꯔꯥ? ꯑꯁ ꯅꯨꯡꯗꯤ ꯅꯨꯡꯉꯥꯏꯇꯦ, ꯑꯗꯨꯕꯨ ꯃꯤꯁꯤ ꯑꯁꯤ ꯌꯦꯡꯕ ꯃꯇꯝꯗ ꯏꯁꯥꯗ ꯈꯔꯁꯨ ꯊꯨꯛ ꯂꯥꯎꯏ." "ꯑꯗꯨꯅꯤ ꯏꯇꯥꯎ, ꯑꯩꯁꯨ ꯉꯁꯥꯏ ꯃꯈꯩꯗꯒꯤ ꯋꯥꯈꯜ ꯑꯁꯤ ꯈꯜꯂꯤꯕꯅꯤ. ꯁꯤꯔꯤꯕ ꯈꯨꯁꯤ ꯑꯁꯤ ꯌꯦꯡꯕ ꯃꯇꯝꯗ ꯏꯁꯥꯗꯁꯨ ꯌꯥꯝꯅ ꯅꯨꯡꯉꯥꯏꯇꯦ. ꯑꯗꯨꯒ ꯑꯉꯥꯡ ꯑꯁꯤ ꯁꯤꯒꯅꯤ ꯍꯥꯏꯗꯅ ꯉꯔꯥꯡ ꯅꯍꯥꯟꯗꯒꯤ ꯈꯣꯡꯅꯥꯡ ꯂꯩꯔꯤꯕ ꯃꯥꯏꯀꯩ ꯑꯁꯣꯝꯁꯤ ꯁꯥꯈꯤꯅꯥ ꯈꯔꯗꯤ ꯑꯗꯨꯃꯛ ꯎꯠꯄꯖꯥꯠꯅꯤ." "ꯁꯥꯈꯤꯅꯥ ꯈꯔ ꯎꯠꯄꯗꯨꯅ ꯈꯨꯜ ꯂꯩꯀꯥꯏꯁꯤ ꯍꯟꯗꯛ ꯃꯔꯛꯇꯤ ꯀꯔꯤꯒꯨꯝꯕ ꯑꯃꯗꯤ ꯇꯧꯔꯅꯤ ꯍꯥꯏꯕꯁꯤ ꯑꯩꯅ ꯅꯍꯥꯟꯗꯒꯤ ꯈꯪꯕꯗꯤ ꯍꯧꯔꯕꯅꯤ. ꯑꯗꯨꯕꯨ ꯈꯪꯗ꯭ꯔꯦ, ꯒ꯭ꯌꯥꯟ ꯃꯦꯟꯒ ꯇꯥꯗꯦ ꯇꯧꯔꯤꯕ ꯄꯨꯝꯅꯃꯛꯁꯤꯡ ꯑꯁꯤ." ꯑꯁꯤ ꯍꯥꯏꯔꯒ ꯃꯈꯣꯏ ꯑꯅꯤꯁꯤ ꯋꯥꯔꯤ ꯋꯥꯇꯥꯏ ꯁꯥꯟꯅꯗꯨꯅ ꯂꯩ꯫ ꯀꯨꯟꯖꯅ ꯍꯥꯏꯔꯛꯏ, "ꯏꯇꯥꯎ, ꯑꯩꯅ ꯏꯃꯥꯗꯁꯨ ꯇꯝꯕ ꯃꯇꯝꯗ ꯉꯔꯥꯡ ꯀꯩꯅꯣ ꯈꯔ ꯎꯈꯤꯕꯗꯣ, ꯇꯥꯔꯛꯈꯤꯕ ꯈꯣꯟꯖꯦꯜ ꯃꯌꯥꯝꯁꯤꯡ ꯑꯗꯨꯒ ꯏꯃꯥꯗꯁꯨ ꯇꯝꯕ ꯃꯇꯝꯗ ꯏꯃꯥꯗꯤ ꯀꯌꯥ ꯊꯣꯏꯅ ꯊꯥꯖꯗꯦ." "ꯏꯍꯦ, ꯅꯪꯁꯨ ꯊꯥꯖꯗꯕ꯭ꯔꯥ? ꯑꯩꯁꯨ ꯏꯃꯥꯗ ꯇꯝꯃꯤ, ꯀꯌా ꯊꯣꯏꯅ ꯊꯥꯖꯕ ꯑꯣꯏꯗꯦ. ꯑꯗꯨꯕꯨ ꯉꯔꯥꯡ ꯅꯍꯥꯟ ꯇꯥꯔꯛꯄ ꯈꯣꯟꯖꯦꯜ ꯃꯌꯥꯝꯁꯤꯡ ꯑꯗꯨꯗꯤ ꯑꯁꯤꯒꯨꯝꯕ ꯊꯧꯗꯣꯛ ꯑꯁꯤ ꯊꯣꯛꯀꯗꯕꯅ ꯑꯣꯏꯕꯖꯥꯠꯅꯤꯗꯅ." "ꯑꯣꯏꯕꯖꯥꯠꯅꯤ. ꯑꯁ ꯈꯪꯗ꯭ꯔꯦꯗ ꯏꯇꯥꯎ, ꯒ꯭ꯌꯥꯟ ꯃꯦꯟꯒ ꯇꯥꯗꯦ. ꯏꯁꯥꯁꯦ ꯈꯔ ꯀꯤꯊꯤ ꯀꯤꯔꯨꯝꯁꯨ ꯌꯥꯝꯅ ꯇꯧꯏ. ꯁꯦꯕꯥ ꯇꯧꯕ ꯌꯥꯎꯔꯤꯕꯅꯤ ꯍꯥꯏꯗꯅ ꯌꯥꯎꯕ ꯊꯣꯛꯂꯛꯏꯕꯁꯤꯁꯨ ꯏꯁꯥꯁꯤ ꯌꯨ ꯈꯔ ꯊꯛꯆꯤꯟꯈꯤꯕꯁꯨ ꯐꯗꯤ ꯐꯔꯤꯕꯅꯤ, ꯅꯠꯇ꯭ꯔꯒꯗꯤ ꯏꯁꯥꯁꯤ ꯑꯗꯨꯝ ꯀꯤꯔꯒꯗꯕꯅꯤ." ꯑꯁꯤ ꯍꯥꯏꯔꯒ ꯑꯅꯤꯁꯤ ꯋꯥꯔꯤ ꯋꯥꯇꯥꯏ ꯁꯥꯟꯅꯗꯨꯅ ꯂꯩ꯫ ꯉꯥꯏꯍꯥꯛꯇꯪꯒꯤ ꯃꯇꯨꯡꯗ ꯈꯨꯜꯒꯤ ꯂꯩꯔꯤꯕ ꯃꯪꯐꯝ ꯑꯁꯤ
Masigi matai oirapna nupi amana yamna kanna laubagi khonjel ama taba horakle. Makhol sing ado taba matamda khul laikai gi lairiba ahalaman sing amadi angang sing asisu mamit mana sap ekte yungkhatli. Ahal singna kari makhol no haidana makhoi songlai. Adabu khul laikai gi angang sing asina kari gumba mata khangdi. Haujing haktang ki mamangda tarakhiba khonjel sing ado karino kadai waida ki tarakpa makhol jelno mata khangdi haidana khul laikai gi angang sing sisu haiba horaklabani. Asumna laijingai matam asida mai kanangrang launa saiba mafam jagado mai phut launa ekta muikre. Tauriba mong motok sing asida karino haidana maya masi kiru yingnai. Is karino sidi asi haina khulgi miyoi singna damak yingnai. Adubu tauriba mong motok sing ado sabsabidi karino haiba gyamen katade. Manglamba nong asisu jram hekta su tharai. Asumna laijingai matam asida maya se muksu khangsak sakhalai. Maya se khangaudana khangsak sakpa matam aduda lairiba maya masi sungakpana kham theklabani. Asumna tauriba mong motok sing asida maya masingakpana su kham thenglei. Mayam sing asina tauriba pumnamak sing asi karino haidana maya masi loin hekta yengnai. Adubu maya si somuk brang launa hek sakhalakpa matam aduda sing semdana prap loisilasi haidana manglamba no khara surakpa nong sing adusu makhoi su nong mangna adumak makha tana sing asi semdana asi baksang asi pungtum naba haidana mai thaba loisilai. Asumna yamna wan hekta loisilaba matungda makhoi si prap adumak sanglakpani. Asumna makhoi mayam ama hongnaraga sanglakpa maramna makhoi su akibadi kaya thoinabudi phawdi. Adubu ngasai tawkhiba mong motok sing aduga hairagadi makhoi si aduki matik yamna tanba haibadusu oirabani. Asum tawdana makhoi si adumak prap loina laknare. Kunja su mahaki mayumda sanglagi haidana khongnang laijiba maike sumdo maduda mahak su phat sanghaurai. Adubu mahaki tung thangba saruga somsida kanagumba ma lakpagumna sro lauraga kanagumba khara lakpagumna makhol khara taba horaklei. Makhol sing ado taba matamda kunja mahaki masasi thakatli. Hi kaino asi hairaga laithoktuna hek yinglaba matamda kanagumba amata su leiramde. Kunja mahaki masasi karino haidana adum tumina leirabani. Asumna leiringai matamda kunjagi matung thangba saruga somsida kanagumba ama lakpagumna makhoi su masasi haipeti phawri. Asumna kunja mahak su konthong se hek sakki haidana tawba matamda tung thangba sarugodomda kunja haidana nupi amagi khonjelda yamna kana kaurakle. Kunja su madugi makholado taba matamda mahak su phalaithokton hek yengsilubani. Asumna yenglingai matamda mahaki masasi kibana thak nikle. Mahaki mamangmaktada uriba misak asi makok maru samata yaude. Kunjada dumak munna yengtuna leirami. Kunja mahaki wakhal asi jaja yamna khalai kibana su mahaki masasi thak nikle. Karino mangdoriba sidi karino sibo asi hairaga kunja mahaki masasi adum tumina yengduna lei. Adubu tawrakliba mayam sing asidi kunja mahaki masasi tawpham chafam kamata khangdi adum tumina lei. Asumna leiringai matamda kunja mahaki manak waida prap sangsilakli nupi amagi mitam gumna makok maru yaudabadu. Asumna hek sanglakpa matamda kunja mahaki masasi amna kana lawi. Adugu nupido mafam marang khangdana swai launa hekta mangki. Asumna mangkiba matamda kunja mahaki masasi makoktagina makhong phawba situ khyau launa sunglaga mahak su prap sanglakpani. Aduga khonang asida kanagumba ama leibagumna khongnang asi koileng lengduna kanagumba ama leibagum sabdra tawba horaklei. Asumna tawriba pumnamak sing asida kunja mahaki masasi kibana su thak niklaga karigumba amadi tawri hairaga mahaki masasi sab yungna hekta lepaga lei. Asumna leiringai matam maduda kunja mahaki masasi su manungda sanglai. Mamada thong thilaga hogdoi. Mama se prap tholai. Aduga mahaki masasi iru maithalu jaraga mahak se prap sanglai. Hausing haktang ki mamangda thokiba ukiba mayam pumnamak sing ado kunja ki mamada tammi. Kunja ki mamana su nangi wakhalna khanbagi oramganida. Ima aigi wakhalna khanbagi nate hojikidudi tasingna aisi kainomadi tawri hojikido. Hai yare si adum tumbam thokpado adumak tum.
ꯑꯁꯤ ꯍꯥꯏꯔꯒ ꯃꯍꯥꯛꯀꯤ ꯃꯃꯥꯅ ꯀꯩꯀꯩꯅꯣ ꯈꯔꯁꯨ ꯍꯥꯏꯔꯛꯄ ꯃꯇꯝ ꯑꯗꯨꯗ ꯀꯨꯟꯖꯥ ꯃꯍꯥꯛ ꯑꯁꯤꯁꯨ ꯑꯗꯨꯃꯛ ꯇꯨꯝꯊꯔꯒꯦ ꯍꯥꯏꯗꯅ ꯇꯧꯏ꯫ ꯑꯗꯨꯕꯨ ꯐꯅ ꯀꯨꯏꯅ ꯇꯨꯝꯊꯕ ꯌꯥꯗꯦ꯫ ꯃꯃꯥꯡ ꯃꯈꯣꯏꯒꯤ ꯀꯣꯟꯊꯣꯡꯗ ꯍꯧꯔꯤꯕ ꯈꯣꯡꯅꯥꯡ ꯄꯥꯝꯕꯤ ꯑꯁꯤ ꯃꯁꯤꯗꯩꯁꯤꯗ ꯀꯅꯥꯒꯨꯝꯕ ꯅꯨꯄꯤ ꯑꯃꯅ ꯑꯍꯤꯡ ꯅꯣꯡꯁꯣꯏ ꯐꯥꯎꯕ ꯀꯞꯄꯒꯤ ꯃꯈꯣꯜ ꯑꯁꯤ ꯂꯦꯞꯄ ꯂꯩꯇꯅ ꯑꯗꯨꯃꯛ ꯇꯥꯔꯛꯄꯅꯤ꯫ ꯑꯁꯨꯝꯅ ꯇꯥꯔꯛꯂꯤꯕ ꯃꯈꯣꯜ ꯃꯌꯥꯝꯁꯤꯡ ꯑꯁꯤ ꯀꯨꯟꯖꯗꯤ ꯃꯍꯥꯛꯀꯤ ꯃꯁꯥꯁꯦ ꯀꯤꯕꯅꯁꯨ ꯌꯥꯗ꯭ꯔꯦ꯫ ꯊꯋꯥꯏ ꯑꯁꯤ ꯃꯐꯝ ꯖꯒꯥ ꯑꯁꯤꯗ ꯑꯗꯨꯝ ꯂꯦꯡꯗꯅ ꯂꯩꯔꯕ ꯖꯥꯠꯂꯥ? ꯑꯁ ꯑꯩꯗꯤ ꯇꯟꯕꯨ ꯇꯜꯂꯤꯗ꯫ ꯑꯁꯤ ꯍꯥꯏꯔꯒ ꯀꯨꯟꯖꯥ ꯃꯍꯥꯛꯀꯤ ꯃꯁꯥ ꯑꯁꯤ ꯖꯥꯠ ꯌꯥꯝꯅ ꯈꯜꯂꯛꯏ꯫ ꯑꯍꯤꯡ ꯑꯗꯨꯗ ꯍꯨꯏ ꯃꯌꯥꯝ ꯑꯁꯤꯁꯨ ꯑꯗꯨꯛꯀꯤ ꯃꯇꯤꯛ ꯌꯥꯝꯅ ꯈꯣꯡꯏ꯫ ꯍꯨꯏ ꯃꯌꯥꯝꯁꯤꯡ ꯑꯁꯤꯅ ꯈꯣꯡꯕ ꯃꯇꯝꯗ ꯀꯨꯟꯖꯥ ꯃꯍꯥꯛꯀꯤ ꯃꯁꯥ ꯑꯁꯤꯁꯨ ꯇꯨꯝꯊꯕꯁꯨ ꯄꯥꯛꯅ ꯑꯃꯨꯛꯀ ꯍꯦꯟꯅ ꯌꯥꯈꯤꯗ꯭ꯔꯦ꯫ ꯑꯁꯨꯝꯅ ꯐꯅ ꯀꯨꯏꯅ ꯂꯩꯔꯤꯉꯩ ꯃꯇꯝꯗ ꯀꯨꯟꯖꯥ ꯃꯍꯥꯛꯀꯤ ꯃꯁꯥ ꯑꯁꯤ ꯀꯤꯕꯅꯁꯨ ꯊꯛ ꯊꯛ ꯅꯤꯛꯂꯒ ꯃꯍꯥꯛꯁꯨ ꯑꯗꯨꯝ ꯇꯨꯝꯂꯒꯦ ꯈꯜꯂꯒ ꯑꯗꯨꯃꯛ ꯇꯨꯝꯊꯈ꯭ꯔꯦ꯫ ꯑꯁꯨꯝꯅ ꯅꯣꯡꯉꯥꯜꯂꯛꯂꯕ ꯃꯇꯝꯗ ꯈꯨꯜꯒꯤ ꯂꯩꯀꯥꯏꯒꯤ ꯃꯤꯑꯣꯏꯁꯤꯡ ꯑꯁꯤ ꯃꯔꯥꯡ ꯃꯔꯥꯡ ꯂꯣꯏꯅ ꯍꯦꯛꯇ ꯋꯥꯔꯤ ꯋꯥꯇꯥꯏ ꯁꯥꯟꯅꯗꯨꯅ ꯃꯥꯅ ꯊꯣꯛꯄ ꯇꯧꯔꯒ ꯉꯔꯥꯡ ꯇꯥꯔꯛꯄ ꯃꯌꯥꯝꯁꯤꯡ ꯑꯃꯗꯤ ꯊꯣꯏꯍꯦꯟꯕꯤꯅ ꯍꯦꯛ ꯁꯤꯈꯤꯕ ꯃꯇꯨꯡꯗꯒꯤ ꯇꯧꯔꯛꯄ ꯃꯌꯥꯝꯁꯤꯡ ꯑꯁꯤ ꯂꯩꯀꯥꯏꯒꯤ ꯃꯤꯌꯥꯝꯁꯤꯡꯅ ꯋꯥꯔꯤ ꯋꯥꯇꯥꯏ ꯁꯥꯟꯅꯗꯨꯅ ꯃꯌꯥꯝ ꯑꯁꯤ ꯆꯤꯕꯣꯟ ꯍꯦꯛꯇ ꯉꯥꯡꯅꯩ꯫ ꯑꯁꯨꯝꯅ ꯅꯨꯃꯤꯠ ꯅꯤꯅꯤ ꯍꯨꯝꯅꯤꯃꯨꯛ ꯂꯩꯔꯕ ꯃꯇꯨꯡꯗ ꯅꯣꯡꯃ ꯅꯨꯃꯤꯠ ꯑꯃꯁꯨ ꯒꯥꯔꯤ ꯑꯦꯛꯁꯤꯗꯦꯟ ꯊꯣꯛꯂꯦ꯫ ꯂꯥꯛꯃꯤꯟꯅꯕ ꯃꯃꯥꯟꯅꯕꯗꯨꯗꯤ ꯃꯐꯝ ꯖꯒꯥꯗꯨꯗ ꯑꯗꯨꯃꯛ ꯁꯤꯔꯦ꯫ ꯑꯗꯨꯒ ꯒꯥꯔꯤ ꯊꯧꯔꯛꯏꯕ ꯅꯨꯄꯥꯗꯨꯗꯤ ꯃꯁꯥꯗꯨ ꯀꯩꯁꯨ ꯊꯣꯏꯅꯕꯨꯗꯤ ꯁꯣꯛꯇꯦ, ꯒ꯭ꯌꯥꯟ ꯃꯥꯡꯗꯨꯅ ꯑꯗꯨꯃꯛ ꯂꯩ꯫ ꯀꯨꯟꯖꯥ ꯑꯃꯗꯤ ꯔꯥꯖꯁꯨ ꯗꯨꯀꯥꯟ ꯆꯠꯂꯨꯔꯒ ꯍꯥꯏꯕꯗꯤ ꯋꯥꯀꯤꯡ ꯆꯠꯄ ꯑꯣꯏꯅ ꯗꯨꯀꯥꯟ ꯊꯣꯛꯄ ꯃꯇꯝꯗ ꯃꯈꯣꯏꯒꯤ ꯃꯃꯥꯡꯃꯛꯇꯗ ꯑꯦꯛꯁꯤꯗꯦꯟ ꯑꯁꯤ ꯊꯣꯛꯄꯅꯤ꯫ ꯀꯨꯟꯖꯥ ꯍꯣꯏꯒꯤ ꯊꯣꯡꯒꯥꯜ ꯋꯥꯏꯗ ꯍꯧꯔꯤꯕ ꯈꯣꯡꯅꯥꯡ ꯄꯥꯝꯕꯤꯗꯣ ꯃꯗꯨꯗ ꯒꯥꯔꯤ ꯑꯁꯤ ꯃꯐꯝ ꯃꯔꯥꯡ ꯈꯪꯗꯅ ꯍꯦꯛꯇ ꯊꯧꯖꯤꯟꯈ꯭ꯔꯒ ꯈꯣꯡꯅꯥꯡ ꯑꯗꯨꯗ ꯍꯦꯛꯇ ꯁꯨꯖꯤꯜꯂꯒ ꯑꯅꯤꯗꯣ ꯂꯣꯡꯈ꯭ꯔꯥꯛ ꯂꯣꯡꯅ ꯍꯦꯛꯇ ꯇꯥꯕꯅꯤ꯫ ꯑꯁꯨꯝꯅ ꯈꯣꯡꯅꯥꯡ ꯑꯁꯤꯗ ꯍꯦꯛ ꯁꯨꯖꯤꯟꯈꯤꯕꯒ ꯃꯕꯥꯅꯤꯁꯦ ꯄ꯭ꯔꯞ ꯆꯦꯟꯁꯤꯜꯂꯤ꯫ ꯑꯗꯨꯒ ꯒꯥꯔꯤ ꯊꯧꯔꯛꯄ ꯑꯅꯤꯗꯣ ꯄ꯭ꯔꯞ ꯆꯤꯡꯊꯣꯛꯏ꯫ ꯑꯁꯨꯝꯅ ꯍꯦꯛ ꯆꯤꯡꯊꯣꯛꯄ ꯃꯇꯝꯗ ꯒꯥꯔꯤ ꯇꯣꯡꯉꯤꯕ ꯅꯨꯄꯥꯗꯨꯗꯤ ꯃꯐꯝ ꯑꯗꯨꯃꯛꯇꯗ ꯁꯤꯔꯦ꯫ ꯒꯥꯔꯤ ꯊꯧꯔꯛꯄ ꯅꯨꯄꯥꯗꯨꯗꯤ ꯀꯩꯁꯨ ꯊꯣꯏꯅꯕꯨꯗꯤ ꯇꯧꯔꯝꯗꯦ ꯍꯥꯏꯕꯕꯨ ꯒ꯭ꯌꯥꯟ ꯇꯥꯅꯕ ꯍꯣꯠꯅꯕ ꯃꯇꯝꯗ ꯃꯇꯝ ꯑꯁꯤ ꯈꯔꯗꯤ ꯆꯪꯏ꯫ ꯈꯨꯜ ꯂꯩꯀꯥꯏꯒꯤ ꯃꯤꯑꯣꯏꯁꯤꯡꯅ ꯄ꯭ꯔꯞ ꯆꯪꯁꯤꯜꯂꯛꯂꯒ ꯀꯩꯀꯩ ꯇꯧꯔꯒꯦ ꯍꯥꯏꯗꯅ ꯌꯦꯡꯂꯨꯕ ꯃꯇꯝꯗ ꯅꯍꯥ ꯑꯃ ꯒ꯭ꯌꯥꯟ ꯃꯥꯡꯗꯨꯅ ꯇꯥꯔꯤꯕ ꯒꯥꯔꯤ ꯊꯧꯔꯛꯄ ꯅꯨꯄꯥꯗꯣ ꯃꯗꯨ ꯒ꯭ꯌꯥꯟ ꯇꯥꯍꯜꯂꯒ ꯐꯖꯅ ꯍꯪꯕ ꯃꯇꯝꯗ ꯅꯨꯄꯥ ꯑꯁꯤꯅ ꯑꯁꯨꯝꯅꯁꯨ ꯍꯥꯏꯔꯛꯈꯤ꯫ ꯑꯩꯗꯤ ꯃꯐꯝ ꯖꯒꯥꯁꯤ ꯃꯁꯤ ꯍꯦꯛ ꯌꯧꯔꯛꯄ ꯃꯇꯝꯗ ꯅꯨꯄꯤ ꯑꯃ ꯁꯅꯥꯕꯨꯜꯂ ꯀꯔꯤꯅꯣꯃ ꯄꯨꯔꯒ ꯂꯥꯛꯏ꯫ ꯃꯥꯒꯤ ꯀꯇꯨ ꯀꯔꯟ ꯃꯥꯡ ꯑꯁꯤꯗ ꯆꯠꯄ ꯃꯇꯝ ꯑꯗꯨꯗ ꯑꯩꯁꯤ ꯂꯩꯊꯣꯛꯅꯕ ꯌꯥꯝꯅ ꯀꯟꯅ ꯍꯣꯠꯅꯕ ꯃꯇꯝꯗ ꯃꯥꯒꯤ ꯍꯛꯆꯥꯡ ꯑꯁꯤ ꯊꯦꯡꯇꯅꯕ ꯍꯣꯠꯅꯕꯗ ꯑꯦꯛꯁꯤꯗꯦꯟ ꯑꯁꯤ ꯊꯣꯛꯈꯤꯕꯅꯤ꯫ ꯏꯃꯥꯟꯅꯕꯁꯤ ꯁꯤꯔꯝꯒꯅꯤ ꯍꯥꯏꯕꯗꯤ ꯑꯩꯗꯤ ꯊꯥꯖꯗꯦ꯫ ꯑꯁꯨꯝꯅ ꯃꯃꯥꯟꯅꯕꯗꯨ ꯑꯃꯨꯛ ꯌꯦꯡꯉꯤ꯫ ꯃꯃꯥꯟꯅꯕꯗꯨꯗꯤ ꯃꯐꯝ ꯑꯁꯤꯗ ꯋꯥꯏꯁꯤꯟꯈꯤꯕ ꯃꯔꯝꯅ ꯃꯍꯥꯛꯀꯤ ꯃꯁꯥꯁꯦ ꯀꯥ ꯍꯦꯟꯅ ꯁꯣꯛꯈꯤꯕꯅ ꯃꯐꯝ ꯑꯗꯨꯃꯛꯇꯗ ꯁꯤꯔꯦ꯫ ꯑꯁꯨꯝꯅ ꯑꯁꯤꯕ ꯍꯛꯆꯥꯡ ꯑꯁꯤ ꯄꯨꯈꯠꯈ꯭ꯔꯦ꯫ ꯑꯦꯛꯁꯤꯗꯦꯟ ꯊꯣꯛꯂꯤꯕ ꯅꯨꯄꯥ ꯑꯁꯤꯁꯨ ꯃꯌꯥꯝ ꯆꯪꯗꯨꯅ ꯐꯖꯅ ꯃꯍꯥꯛꯀꯤ ꯑꯅꯥꯕ ꯑꯁꯤ ꯍꯣꯠꯅꯔꯕ ꯃꯇꯝꯗ ꯃꯍꯥꯛꯁꯨ ꯃꯌꯨꯝꯗ ꯑꯗꯨꯃꯛ ꯆꯠꯈ꯭ꯔꯦ꯫ ꯑꯁꯨꯝ ꯇꯧꯗꯅ ꯅꯣꯡꯃ ꯀꯥꯡꯗꯅ ꯒꯥꯔꯤ ꯑꯦꯛꯁꯤꯗꯦꯟꯁꯦ ꯍꯦꯛꯇ ꯊꯣꯛꯄ ꯍꯧꯔꯛꯂꯤ ꯈꯣꯡꯅꯥꯡ ꯃꯈꯣꯡ ꯑꯁꯤꯗ꯫ ꯇꯧꯔꯛꯂꯤꯕ ꯃꯑꯣꯡ ꯃꯇꯧꯁꯤꯡ ꯑꯁꯤꯗ ꯃꯌꯥꯝ ꯑꯁꯤ ꯃꯤꯄꯥꯏꯅꯔꯦ꯫ ꯈꯨꯜꯒꯤ ꯂꯩꯔꯤꯕ ꯄꯥꯈꯪ ꯃꯆꯥꯁꯤꯡ ꯑꯁꯤꯁꯨ ꯐꯖꯅ ꯑꯃꯨꯛꯇꯪ ꯋꯥꯔꯤ ꯋꯥꯇꯥꯏ ꯁꯥꯟꯅꯔꯒ ꯃꯐꯝ ꯖꯒꯥꯁꯤ ꯀꯩꯀꯩ ꯇꯧꯊꯣꯛꯄ ꯌꯥꯕꯅꯣ ꯍꯥꯏꯕꯗꯨ ꯌꯦꯡꯁꯤ ꯍꯥꯏꯗꯅ ꯈꯨꯜꯒꯤ ꯅꯍꯥꯁꯤꯡ ꯑꯁꯤꯁꯨ ꯀꯩꯀꯩꯅꯣ ꯈꯔꯁꯨ ꯈꯟꯅꯩ꯫ ꯑꯗꯨꯕꯨ ꯑꯍꯜꯁꯤꯡꯅ ꯃꯁꯤꯒꯤ ꯈꯣꯡꯅꯥꯡ ꯑꯁꯤ ꯊꯥꯏꯅꯉꯩ ꯃꯇꯝꯗꯒꯤ ꯑꯗꯨꯝ ꯇꯧꯕꯅꯤ, ꯌꯦꯡꯊꯣꯛꯀꯗꯕ ꯃꯥꯏꯕꯗꯨꯁꯨ ꯑꯃꯠꯇ ꯂꯩꯇꯦ, ꯑꯗꯨꯅ ꯃꯐꯝ ꯖꯒꯥ ꯑꯁꯤ ꯀꯔꯤꯒꯨꯝꯕ ꯑꯃꯗꯤ ꯑꯗꯨꯝ ꯇꯧꯔꯕꯅꯤ, ꯑꯈꯪ ꯑꯍꯩ ꯀꯩꯀꯩꯅꯣ ꯈꯔ ꯇꯥꯟꯅꯔꯒ ꯑꯃꯨꯛꯇꯪꯗꯤ ꯌꯦꯡꯊꯣꯛꯁꯤ꯫ ꯑꯁꯤ ꯍꯥꯏꯔꯒ ꯈꯨꯜꯒꯤ ꯑꯍꯜꯁꯤꯡ ꯑꯁꯤ ꯋꯥꯔꯤ ꯋꯥꯇꯥꯏ ꯈꯔꯁꯨ ꯁꯥꯟꯅꯩ꯫ ꯈꯨꯜ ꯂꯩꯀꯥꯏꯒꯤ ꯃꯤꯑꯣꯏꯁꯤꯡꯅ ꯌꯦꯡꯊꯣꯛꯇ꯭ꯔꯤꯉꯩ ꯃꯇꯝ ꯃꯔꯛ ꯑꯁꯤꯗ ꯂꯩꯀꯥꯏꯁꯤꯗ ꯑꯦꯛꯁꯤꯗꯦꯟ ꯊꯣꯛꯄꯁꯦ ꯑꯗꯨꯛꯀꯤ ꯃꯇꯤꯛ ꯌꯥꯝꯅ ꯍꯦꯟꯒꯠꯂꯛꯂꯤ꯫ ꯂꯩꯀꯥꯏꯒꯤ ꯅꯍꯥꯁꯤꯡ ꯆꯠꯊꯣꯛ ꯈꯣꯠꯇꯣꯛꯄ ꯃꯇꯝꯗ ꯅꯨꯄꯤ ꯑꯃ ꯏꯍꯥꯟ ꯍꯥꯟꯅ ꯁꯤꯈꯤꯕ ꯊꯣꯏꯍꯦꯟꯕꯤꯗꯣ ꯃꯍꯥꯛꯀꯤ ꯃꯀꯣꯛ ꯌꯥꯎꯗ꯭ꯔꯕ ꯍꯛꯆꯥꯡ ꯑꯁꯤ ꯑꯗꯨꯃꯛ ꯊꯣꯛꯏ ꯍꯥꯏꯗꯅ ꯈꯨꯜ ꯂꯩꯀꯥꯏꯒꯤ ꯃꯤꯑꯣꯏꯁꯤꯡꯅ ꯑꯗꯨꯝ ꯆꯤꯕꯣꯟ ꯉꯥꯡꯅꯕꯁꯤ ꯂꯩꯀꯥꯏꯒꯤ ꯃꯤꯑꯣꯏꯁꯤꯡꯅ ꯑꯗꯨꯃꯛ ꯇꯥꯅꯔꯕꯅꯤ꯫ ꯅꯣꯡꯃ ꯅꯨꯃꯤꯠ ꯑꯃꯗꯤ ꯀꯥꯀꯨ ꯑꯃꯗꯤ ꯌꯨꯍꯦꯟ ꯃꯕꯥꯅꯤ ꯌꯨ ꯊꯛꯎꯔꯕ ꯃꯇꯨꯡꯗ ꯍꯜꯂꯛꯄꯅꯤ꯫ ꯑꯁꯨꯝꯅ ꯌꯨ ꯊꯛꯎꯔꯒ ꯍꯜꯂꯛꯄ ꯃꯇꯝꯗ ꯌꯨꯍꯦꯟ ꯑꯃꯗꯤ ꯀꯥꯀꯨ ꯃꯆꯤꯜꯗ ꯀꯩꯀꯩꯅꯣ ꯈꯔꯁꯨ ꯍꯥꯏꯅꯔꯤ꯫ ꯀꯥꯀꯨꯅ ꯍꯥꯏꯔꯛꯄꯅꯤ, ꯏꯇꯥꯎ, ꯈꯨꯜ ꯂꯩꯀꯥꯏꯒꯤ ꯃꯤꯌꯥꯝꯁꯤꯡ ꯑꯁꯤꯅ ꯍꯟꯗꯛ ꯁꯤꯈꯤꯕ ꯌꯨꯍꯦꯟꯗꯨ ꯌꯨꯍꯦꯟ ꯍꯥꯏꯗꯣꯛꯈ꯭ꯔꯦꯅꯦ ꯑꯩꯗꯤ꯫ ꯏꯁ ꯏꯇꯥꯎ, ꯅꯪꯒꯤꯁꯤꯗꯤ ꯑꯩ ꯊꯨꯅ ꯁꯤꯍꯟꯅꯤꯡꯕ ꯃꯥꯜꯂꯤꯗ꯫ ꯅꯠꯇꯦꯗ, ꯁꯨꯝ ꯏꯁꯥꯗ ꯁꯨꯝ ꯀꯩꯀꯩꯅꯣ ꯈꯔꯁꯨ ꯅꯪꯒ ꯑꯩꯒ ꯁꯨꯝ ꯆꯠꯃꯤꯟꯅꯕꯗꯨꯗ
ꯁꯨꯝ ꯅꯪꯒꯤ ꯃꯤꯡ ꯑꯁꯤ ꯇꯞꯈꯤꯕꯅꯤ ꯍꯥꯏꯔꯣ ꯍꯥꯏꯔꯣ ꯈꯨꯜ ꯂꯩꯀꯥꯏꯁꯤꯗ ꯍꯟꯗꯛ ꯁꯤꯈꯤꯕ ꯀꯔꯤ ꯊꯣꯏꯍꯦꯟꯕꯤ ꯍꯥꯏꯕ꯭ꯔꯥ ꯃꯗꯨꯒꯤ ꯅꯨꯄꯤ ꯑꯗꯣ ꯂꯩꯀꯥꯏꯁꯤꯅ ꯊꯣꯛꯑꯦꯅ ꯍꯥꯏꯅꯔꯤꯕꯁꯤ ꯅꯪꯕꯨ ꯇꯥꯗꯕ꯭ꯔꯣ ꯀꯥꯀꯨꯒꯤ ꯋꯥꯐꯝ ꯑꯗꯨꯗ ꯌꯨꯍꯦꯟꯅ ꯇꯥꯏ ꯑꯗꯣ ꯅꯪꯕꯨ ꯊꯥꯖꯕ꯭ꯔꯣ ꯑꯁ ꯀꯥꯏꯗꯒꯤ ꯋꯥꯅꯣꯗ ꯊꯥꯖꯕꯗꯤ ꯂꯥꯏꯔꯗꯅ ꯅꯣꯛꯄꯨ ꯅꯣꯛꯅꯤꯡꯉꯤ ꯈꯨꯜ ꯂꯩꯀꯥꯏꯁꯤꯗꯕꯨ ꯀꯔꯤ ꯅꯠꯇꯦ ꯚꯨꯠ ꯊꯣꯛꯑꯦꯅ ꯃꯌꯥꯝꯅ ꯍꯥꯏꯅꯔꯤꯕꯁꯤꯕꯨ ꯊꯥꯖꯕꯕꯨ ꯉꯝꯒꯗꯧꯔꯤꯕ꯭ꯔꯣ ꯑꯩꯗꯤ ꯀꯌꯥ ꯊꯣꯏꯅ ꯊꯥꯖꯗꯦꯀꯣ ꯈꯨꯜ ꯂꯩꯀꯥꯏꯒꯤ ꯃꯤꯑꯣꯏꯁꯤꯡꯅ ꯉꯥꯡꯅꯔꯤꯕꯅꯤ ꯍꯥꯏꯗꯅ ꯇꯧꯔꯤꯕꯁꯤꯡ ꯑꯁꯤ ꯑꯩꯗꯤ ꯊꯥꯖꯕ ꯑꯣꯏꯗꯦ ꯑꯁꯨꯝꯅ ꯀꯥꯀꯨꯅ ꯍꯥꯏꯔꯛꯄ ꯋꯥꯐꯝ ꯑꯁꯤꯗ ꯌꯨꯍꯦꯟꯅ ꯊꯥꯖꯗꯦ ꯍꯥꯏꯕꯁꯤꯁꯨ ꯃꯁꯤꯁꯨ ꯌꯥꯔꯣꯏ ꯀꯔꯤꯒꯤꯅꯣ ꯍꯥꯏꯔꯕꯗꯤ ꯃꯐꯝ ꯖꯒꯥꯁꯦ ꯀꯔꯤꯒꯨꯝꯕ ꯑꯃꯗꯤ ꯑꯗꯨꯝ ꯇꯧꯔꯕꯅꯤ ꯅꯍꯥꯟ ꯄꯣꯠꯂꯣꯏꯕ ꯃꯇꯝꯗꯁꯨ ꯀꯔꯤꯒꯨꯝꯕ ꯈꯔ ꯇꯥꯔꯤꯕꯗꯨꯅꯤ ꯅꯪꯁꯨ ꯇꯥꯔꯤꯕ ꯅꯠꯇ꯭ꯔꯣ ꯑꯦꯔꯥ ꯏꯇꯥꯎ ꯑꯗꯨꯗꯤ ꯃꯍꯧꯁꯥ ꯃꯃꯥꯡꯊꯛꯀꯤ ꯃꯇꯝꯗ ꯃꯤ ꯑꯁꯤꯕ ꯁꯦꯕꯥ ꯇꯧꯕ ꯃꯇꯝꯗꯁꯨ ꯑꯗꯨꯃꯛ ꯇꯥꯏ ꯀꯩꯅꯣ ꯑꯗꯨꯕꯨ ꯍꯟꯗꯛ ꯃꯔꯛ ꯇꯧꯔꯛꯂꯤꯕ ꯃꯌꯥꯝ ꯑꯁꯤꯗꯤ ꯑꯩꯗꯤ ꯀꯌꯥ ꯊꯥꯖꯕ ꯉꯝꯗꯦ ꯅꯪꯅ ꯊꯥꯖꯗꯕ ꯍꯥꯏꯕꯗꯨꯅ ꯃꯈꯜ ꯑꯃꯔꯣꯝꯗ ꯂꯩꯈ꯭ꯔꯒ ꯍꯟꯗꯛ ꯃꯔꯛ ꯈꯨꯜ ꯂꯩꯀꯥꯏꯒꯤ ꯃꯤꯑꯣꯏꯁꯤꯡꯅ ꯇꯥꯏ ꯍꯥꯏꯅꯔꯤꯕꯁꯤ ꯑꯩꯗꯤ ꯏꯁꯥꯁꯤ ꯀꯔꯤꯒꯨꯝꯕ ꯈꯔꯗꯤ ꯑꯗꯨꯃꯛ ꯈꯜꯂꯤ ꯑꯁꯨꯝꯅ ꯍꯥꯏꯅꯗꯅ ꯃꯐꯝ ꯖꯒꯥꯗ ꯌꯧꯁꯤꯜꯂꯛꯂꯤ ꯃꯐꯝ ꯑꯁꯤ ꯍꯦꯛ ꯌꯧꯕ ꯃꯇꯝꯗ ꯌꯨꯍꯦꯟꯒꯤ ꯃꯁꯥꯁꯤ ꯀꯔꯤꯒꯨꯝꯕ ꯑꯃ ꯁꯥꯐꯨ ꯑꯃꯗ ꯃꯍꯥꯛꯀꯤ ꯃꯁꯥꯁꯤ ꯇꯨꯡꯗꯒꯤ ꯈꯪꯏꯟ ꯏꯜꯂꯛꯄꯒꯨꯝꯅ ꯃꯍꯥꯛꯀꯤ ꯃꯁꯥꯗ ꯐꯥꯎꯔꯛꯄꯅꯤ ꯀꯥꯀꯨꯗꯤ ꯑꯗꯨꯃꯛ ꯉꯥꯡꯗꯅ ꯆꯠꯂꯤ ꯌꯨꯍꯦꯟꯅ ꯇꯨꯡ ꯂꯩꯗꯅ ꯍꯥꯏꯐꯦꯠ ꯌꯦꯡꯉꯤ ꯑꯗꯨꯕꯨ ꯀꯅꯥꯒꯨꯝꯕ ꯑꯃꯠꯇ ꯂꯩꯕꯗꯤ ꯎꯔꯝꯗꯦ ꯌꯨꯍꯦꯟꯅ ꯇꯨꯡꯗ ꯂꯩꯗꯅ ꯆꯠꯄ ꯃꯇꯝ ꯑꯗꯨꯗ ꯀꯥꯀꯨꯅ ꯍꯥꯏꯔꯛꯏ ꯏꯇꯥꯎ ꯀꯩꯗꯧꯔꯒꯦ ꯅꯪꯕꯣ ꯀꯩꯁꯨ ꯇꯧꯗꯦꯗ ꯃꯐꯝ ꯖꯒꯥꯁꯤꯗ ꯅꯪꯁꯤ ꯅꯨꯄꯥ ꯑꯣꯟꯊꯣꯛꯅ ꯃꯥꯟꯈꯤꯗ꯭ꯔꯦꯗ ꯏꯇꯥꯎ ꯌꯥꯔꯦ ꯏꯇꯥꯎ ꯅꯨꯄꯥ ꯃꯥꯟꯗꯕꯒꯤ ꯋꯥ ꯅꯠꯇꯦꯗ ꯂꯩꯀꯥꯏꯒꯤ ꯃꯤꯅ ꯉꯥꯡꯅꯔꯤꯕꯁꯤꯡ ꯑꯁꯤ ꯏꯁꯥꯗ ꯈꯖꯤꯛ ꯈꯔ ꯀꯔꯤꯒꯨꯝꯕ ꯈꯔꯗꯤ ꯁꯥꯎꯍꯨꯝ ꯑꯃ ꯐꯪꯕꯒꯨꯝ ꯇꯧꯕ ꯇꯧꯅꯤ ꯌꯨꯁꯨ ꯄꯨꯂꯞ ꯊꯛꯃꯤꯟꯅꯩ ꯉꯥꯎꯁꯨ ꯄꯨꯂꯞ ꯉꯥꯎꯃꯤꯟꯅꯩ ꯑꯗꯨꯒ ꯅꯪꯅ ꯑꯗꯨꯛ ꯌꯥꯝꯅ ꯀꯤꯔꯤꯕꯗꯨ ꯀꯔꯤꯒꯤꯅꯣ ꯅꯠꯇꯦ ꯑꯀꯤꯕꯁꯤ ꯑꯩꯒꯤ ꯏꯁꯥꯗ ꯍꯦꯟꯅ ꯈꯟꯖꯤꯜꯂꯕ ꯃꯇꯝꯗ ꯑꯀꯤꯕꯁꯤ ꯐꯥꯎꯔꯛꯄꯅꯤ ꯀꯩꯁꯨ ꯊꯣꯏꯅ ꯇꯧꯗꯅ ꯅꯪꯅ ꯍꯦꯟꯅ ꯀꯤꯕ ꯐꯥꯎꯔꯤꯕꯗꯣ ꯑꯗꯨꯅꯤ ꯑꯩꯅ ꯌꯥꯝꯅ ꯉꯛꯏꯁꯤ ꯏꯇꯥꯎ ꯃꯤꯅ ꯍꯥꯏꯁꯨ ꯍꯥꯏꯅꯕꯅꯤ ꯂꯩꯀꯥꯏꯁꯤ ꯀꯔꯤꯒꯨꯝꯕ ꯈꯔꯗꯤ ꯑꯗꯨꯝ ꯇꯧꯔꯦ ꯑꯦꯔꯦ ꯏꯇꯥꯎ ꯑꯩꯗꯤ ꯀꯌꯥ ꯊꯣꯏꯅꯁꯨ ꯏꯁꯥꯗ ꯊꯥꯖꯕꯁꯨ ꯇꯧꯗꯦ ꯊꯥꯖꯕꯁꯨ ꯉꯝꯂꯣꯏ ꯐꯔꯦꯁꯦ ꯆꯠꯁꯤ ꯂꯥꯎ ꯑꯁꯤ ꯍꯥꯏꯔꯒ ꯑꯗꯨꯃꯛ ꯈꯔ ꯊꯨꯅ ꯆꯠꯂꯤ ꯉꯥꯏꯍꯥꯛꯇꯪꯒꯤ ꯃꯇꯨꯡꯗ ꯀꯥꯀꯨꯗꯣ ꯈꯣꯡꯅꯥꯡ ꯃꯄꯥꯗ ꯆꯞ ꯂꯦꯞꯄꯤ ꯑꯗꯨꯒ ꯈꯣꯡꯅꯥꯡ ꯃꯄꯥꯁꯤꯗ ꯆꯞ ꯂꯦꯞꯄꯒ ꯃꯍꯥꯛꯅ ꯑꯁꯨꯝꯅꯁꯨ ꯍꯥꯏꯔꯛꯏ ꯀꯔꯤ ꯊꯣꯏꯍꯦꯟꯕꯤ ꯍꯥꯏꯕ꯭ꯔꯥ ꯊꯣꯏꯍꯦꯟꯗꯕꯤ ꯍꯥꯏꯕ꯭ꯔꯥ ꯅꯪ ꯊꯣꯛꯑꯦꯅ ꯈꯨꯜ ꯂꯩꯀꯥꯏꯒꯤ ꯃꯤꯑꯣꯏꯁꯤꯡꯅ ꯀꯤꯅꯔꯤꯕꯁꯦ ꯑꯩꯈꯣꯏꯗꯤ ꯀꯔꯤꯒꯨꯝꯕ ꯑꯃꯠꯇ ꯀꯤꯕꯁꯨ ꯉꯝꯗꯦ ꯅꯪ ꯁꯤꯈ꯭ꯔꯕ ꯃꯇꯨꯡꯗ ꯈꯣꯡꯅꯥꯡ ꯑꯁꯤꯗ ꯒꯥꯔꯤ ꯑꯦꯛꯁꯤꯗꯦꯟ ꯄꯥꯛꯇꯛꯅꯅ ꯊꯣꯛꯑꯦ ꯍꯥꯏꯕꯗꯤ ꯑꯩꯈꯣꯏꯁꯨ ꯈꯪꯉꯤ ꯑꯗꯨꯕꯨ ꯅꯪꯒꯤ ꯊꯋꯥꯏ ꯑꯁꯤ ꯈꯨꯜ ꯂꯩꯀꯥꯏꯒꯤ ꯃꯤꯑꯣꯏꯁꯤꯡꯅ ꯊꯣꯛꯑꯦꯅ ꯍꯥꯏꯅꯔꯤꯕꯁꯤꯡ ꯑꯁꯤ ꯑꯩꯗꯤ ꯀꯌꯥ ꯊꯣꯏꯅ ꯊꯥꯖꯗꯦ ꯅꯪꯒꯤ ꯊꯋꯥꯏꯁꯤ ꯇꯁꯦꯡꯅ ꯊꯣꯛꯄ ꯑꯣꯏꯔꯕꯗꯤ ꯑꯩꯒꯤ ꯏꯃꯥꯡꯃꯛꯁꯤꯗ ꯑꯃꯨꯛꯇꯪꯗꯤ ꯊꯣꯛꯂꯛꯎꯗꯅ ꯅꯊꯧꯅꯥ ꯂꯩꯔꯕꯗꯤ ꯉꯝꯁꯨ ꯉꯝꯃꯣꯏꯗꯕꯗ ꯑꯁꯤ ꯍꯥꯏꯔꯒ ꯀꯥꯀꯨꯅ ꯍꯥꯏꯔꯛꯂꯝꯃꯤ ꯌꯨꯍꯦꯟꯅ ꯍꯣꯏ ꯃꯁꯤꯕꯨ ꯀꯔꯤꯅꯣ ꯅꯪꯕꯨ ꯉꯥꯎꯔꯕ꯭ꯔꯣ ꯅꯠꯇꯦ ꯃꯤꯅ ꯇꯧꯅꯗꯕ ꯊꯕꯛꯂꯣ ꯅꯪꯅ ꯇꯧꯔꯤꯕꯗꯨ ꯀꯔꯤꯅꯣ ꯈꯨꯜ ꯂꯩꯀꯥꯏꯒꯤ ꯃꯤꯌꯥꯝꯁꯤꯡꯅ ꯍꯥꯏꯅꯩ ꯍꯥꯏꯗꯅ ꯍꯥꯏꯅꯔꯤꯕꯗꯣ ꯆꯥꯡꯌꯦꯡ ꯑꯃꯨꯛꯇꯪꯗꯤ ꯌꯦꯡꯅꯤꯡꯗꯅ ꯑꯩꯁꯦ ꯇꯧꯔꯤꯕꯅꯤ ꯀꯔꯤꯅꯣ ꯀꯌꯥꯝ ꯀꯥꯏꯔꯒꯦ ꯁꯣꯝ ꯈꯔ ꯐꯪꯉꯦꯅ ꯍꯥꯏꯅꯔꯤꯕꯗꯨ ꯇꯧꯕ ꯑꯣꯏꯔꯕꯗꯤ ꯊꯣꯛꯂꯛꯄ ꯌꯥꯏꯅ ꯉꯁꯥꯏꯗꯒꯤ ꯍꯧꯖꯤꯛ ꯐꯥꯎꯕ ꯀꯩꯝꯇ ꯊꯣꯛꯂꯛꯇ꯭ꯔꯤꯕꯁꯤꯅꯤ ꯋꯥꯊꯤ ꯋꯥꯔꯦ ꯌꯥꯝꯅ ꯉꯥꯡꯒꯅꯨ ꯂꯥꯎ ꯈꯔ ꯊꯨꯅ ꯆꯠꯁꯤ ꯑꯁꯤ ꯍꯥꯏꯔꯒ ꯌꯨꯍꯦꯟꯅ ꯀꯥꯀꯨꯁꯤ ꯁꯣꯔꯣ ꯆꯤꯡꯗꯨꯅ ꯂꯥꯛꯂꯤ ꯀꯥꯀꯨꯅꯁꯨ ꯃꯆꯤꯜꯗ ꯃꯋꯥ ꯑꯃꯠꯇ ꯂꯧꯗꯦ ꯍꯥꯏꯗꯅ ꯌꯥꯝꯅ ꯀꯟꯅ ꯍꯦꯛꯇ ꯍꯥꯏꯔꯝꯃꯤ ꯑꯁꯨꯝꯅ ꯂꯩꯔꯤꯉꯩ ꯃꯇꯝꯗ ꯃꯕꯥꯅꯤꯒꯤ ꯇꯨꯡ ꯊꯪꯕ ꯁꯔꯨꯛ ꯑꯁꯤꯗ ꯀꯅꯥꯒꯨꯝꯕ ꯑꯃ ꯆꯠꯈꯤꯕꯒꯨꯝꯅ ꯁꯍꯨꯝ ꯈꯔ ꯐꯪꯂꯛꯏ ꯁꯍꯨꯝ ꯑꯗꯨ ꯐꯪꯂꯛꯄ ꯃꯇꯝꯗ ꯐꯠ ꯂꯩꯊꯣꯛꯇꯨꯅ ꯍꯦꯛ ꯌꯦꯡꯂꯨꯏ ꯑꯗꯨꯕꯨ ꯉꯥꯏꯍꯥꯛꯇꯪꯒꯤ ꯃꯇꯨꯡꯗ ꯀꯅꯥꯒꯨꯝꯕ ꯑꯃꯠꯇꯁꯨ ꯂꯩꯔꯝꯗꯦ ꯇꯧꯔꯤꯕ ꯃꯑꯣꯡ ꯃꯇꯧꯁꯤꯡ ꯑꯁꯤꯗ ꯑꯅꯤꯁꯦ ꯁ꯭ꯋꯥꯏ ꯂꯥꯎꯏ ꯑꯁꯨꯝꯅ ꯈꯣꯡꯅꯥꯡ ꯑꯁꯤꯒꯤ ꯃꯔꯨꯝꯗ ꯀꯅꯥꯒꯨꯝꯕ ꯅꯨꯄꯤ ꯑꯃꯅ ꯆꯦꯞꯊꯅ ꯌꯦꯡꯂꯤꯕꯗꯨ ꯍꯥꯏꯐꯦꯠꯇꯤ ꯎꯔꯛꯂꯦ ꯃꯗꯨ ꯎꯔꯛꯄ ꯃꯇꯝꯗ ꯀꯅꯥꯅꯣ ꯍꯥꯏꯗꯅ ꯑꯅꯤꯁꯦ ꯑꯃꯨꯛ ꯌꯦꯡꯉꯤ ꯏꯇꯥꯎ ꯈꯣꯡꯅꯥꯡ ꯑꯁꯤꯒꯤ ꯃꯔꯨꯝꯗ ꯀꯅꯥꯒꯨꯝꯕ ꯑꯃ ꯂꯩꯕꯒꯨꯝ ꯇꯧꯏꯗ ꯀꯥꯀꯨꯅ ꯍꯥꯏꯔꯛꯄꯅꯤ ꯌꯨꯍꯦꯟꯅ ꯆꯪꯉꯨꯒꯨꯝꯁꯤ ꯑꯩꯗꯤ ꯌꯥꯝꯅ ꯀꯤꯔꯦ ꯀꯥꯀꯨꯅ ꯉꯥꯏꯈꯣꯗ ꯑꯩ ꯍꯥꯏꯐꯦꯠꯇꯪ ꯆꯪꯂꯒ ꯌꯦꯡꯂꯨꯒꯦ ꯑꯁꯤ ꯍꯥꯏꯔꯒ ꯀꯥꯀꯨꯁꯨ ꯆꯠꯀꯦ ꯍꯥꯏꯗꯅ ꯇꯧꯏ
Maduda Yuhen ang Yaktang Aiko. Like I see Karigumba Matoribani. Nang Adum Hexang Uraga Muksu, Kudong Tiba Muktarak Lavadi. Asi Hairami, Adubu Karigumba Matamawalogdi, Kaku Paraprap Sanki. Asum Hexang Kiba Matamda, Siapta Dana Konang the Ging Lapunupidusu, Mapamarang Kangdana the Makmankre. Ngay Haktang Lairaba Matunda Kaku, Mahaki Masasi, Konang Adugi Manak the Hek Yoraba Matung, Mahaksu Siapta Dunayani. Adugadi Konang Adugi Makongtung, Werapna Kanagumba Malaiba Gumna, Sahum Krasu Panglapaduda, Mahaksu Munayang Silubani. Asum the Yang Siluba Matam the Nupia Makuntaduna Lairibado, Mahaksu Rakle. Kakuna Kanano Haidana Mahaksu, Siaptaraga Lairibano Piedo, Haibadi Paktaraga Siaptaduna Nakalamarom the Lairibano Piedo. Maduda Mahaksu Apet Makuna Paidu Naying Tore. Nasuna Yingluba Mata Maduda, Nupido Mamai Satlai Torak Laga, Tohenbi, Mahaki Akiba Panglaba Saktamado, Mamai do Masia Kielaga, Kakugi Mama Makta the Yamnakana Noxilakle. Asuna Noxilapa Mata Maduda Kaku Mahaki Mashado Hairang Sentorakle, Yamnakana Lauraga, Yuhensuki Duna Sentorakle. Asumna Kakuna Sentorapa Matamda, Konangi Marada Kurau Tangduna to Silly. Asumna Kurau Tangduna Hek to Simba Matamaduda, Kaku Mahaki Masasima Konga do Sulatikle. Asumna Lajane Matamda Yuhendi Mahaki Masasi Karai Kangdana do Maxian Kravani. Kaku Mahaki Tung Tangba Sarugadom to the Kanago Munupiama, Mahaksuma Kolasi Hikna Kapna, Kakugi Manaktam Nalai. Kaku Sutoriba Momotok Sing a Sida like I give you sing Hainari Basingado, Mahaksu Hazari. Kakuna. Ay Mapamasida Sweden Shibatari. I Sweden Shibatari. Asi Hairaga Kaku, Mahaki Masasishu, Adumak long top lagi Haidana Hectoba Matamaduda, Mahaki Tung Tangba Sarugadom the Laibanu Piadusu, Mahaki Kongtanga Sitapna Tangdana Lagli. Aduga, Kaku Hairaga, Masilda Dumak Shonduna Lakpani. Asumna Toriba Momotok Sing a Sida Kaku Mahaki Masasi, Kishiam Nakiri. Kakuna. Oh, like I give Yam Sing the Hainariba Mayamasi. I didn't have Makakaya. Kahina Tudona should Hazaruda Vanedubu. Toriba Momotok Sing a city, Tasing like I give you sing a sea. Like I give you sing the Hainariba Sing a Sumedana. Asi Hairaga Kaku, Mahaki Masasi Kitikirum Adum Tauduna Legend Matamda. Nupia se Swailaun Hector Mancre. Kakusu, Makola Situmina like Kanduna Adumak Labor Matamaduda, Mapamarang Kangdana Konangasi, Pere no Bahaiba Horagli. Konang Aduda Yankaluba Matamda, Kaku Mahaki Masasi, Nakpanasu Kamtingli. Asumna, Kaku Mahaki Masasi Konang Aduda Yankapa Matamda, Konang Hek Matang Basarukadomda, Nupia Mapamduna Labado, Kaku Masasu Rakli. Kakuna. Nupia Sidi Adagisi Karino. Asi Hairaga Kakusu, Mahaki Masasi Haukalapa Matamda, Housing Hatangi Mamang Duramba Nupiadusu, Mapamarang Kangdana Lairamdre. Kaku Mahaki Masasi Kishiam the Kiri Adubu, Torakliba Momoto Sing a Karino Kalubada, Mangla Taibangla Hebado, Gian Menga Matek Tadrabani. Asuna Lajanga Matamda Matakta Lairambanu Piadusu, Swailaun Hector Mancre. Kaku Mahaki Masasi Kibanasu Ngaklabani. Asumna Mahaki Masasi lagi Haidana Laitorapa Matamda, Amang Krabamarak Aduda, Sorok Aduda Kanagumba Nupia Mahiptuna Laibado. Kaku Mahaki Masadu Surakli. Kakuna. Sorok Asida Hipagalai Nupia Kanano Sibo. Asi Hairaga Nupia do Gimanak the Hexangi Haidana Tauba Matamda. Kaku Mahaki Makokta drop Mayamama Kaigumba Isinga Magimatogum Natarakli. Kakuna Karino Haidana, Mahasuna Laga Yingluba Matamda. Mahaki Masasi de Mayama Mataiduna, Lairam Libado, Haibadi, Mahaki Mamaida Tarakpa Isingado Yinglaga, Kaku Mahaki Masasi Kishiam Nakiri. Matakta Tarakliba Mayam Singasikana Karimaram Gidamak Tarakliba no Haidana Yankaluba Matamda, Matakta, Sikraba Tohenbido, Yandaduna Makok Atatpado, Makok Akaibado, Madudagi Mayama Matarakbado, Kaku Suturi. Kaku Madugi Matau Singaduda Mahaki Masasi am Nakana Laura Gasilakli. Asuna Laura Gasilapa Matamda, Kulaika Gimio Sing a Sisukadoba Yauragi Haidana, Adumuna Yang Nahawi. Asuna Kaku, Mahaki Masasi am Nakana Laura Gadumak Mayum Jona Silakli. Mahaki Tung Tangba Sarukta Sumaku Kaiwitoba Matana Kibado, Kulaika Gimiam Sing a Suloin Uhori. Asumna Kaku, Mayum the Hek Yoba Matamda,
mahaki masasi yamna kana law khongduna tawi aduga khul laika gi mio singa si su kakuna tora iba mo mo tok singa si accident yamna toina thokan be accident zone asida thohen bi mongna rakpana soidan oiram gani hairaga mayam asi su khanarabani asumna no ngalaba matamda kaku mahaki masasi anga ophai gi matau gumna demak lairami khul laika gi mio singa si su accident ase mathang mathang thoksilakpa aduga mafam jaga asida kana gumba mata leiba ngamdaba makhol tarakpa mayam sing thohen bi gi khonjel mayam amma tarakpa mayam sing asi mayam asi khangba lakpa ngamdrabani kana gumbana atheng amam da sapa matamda thohen bi gi asi baksang mahaki makok tatpada dum thoi haidana khongnang makhong asida mayam na ngangnaribani asumna yamna wana lelaba matungda nong manumit amadi maiba ama laklaga mafam jaga silan tholan sin tawba matamda khara khajik nungaiti lagi tingi kari gumba khara leibra hairaga laikai asida hangpa matamda laikai gi mioi sina su thokjiba thodok mayam singada loina tammi maduda maibaduna ai mateng pangbigi hairaga lai khuram thokhiba matamda makha tana kaisu thodokpa tawrakhidre maibaduna kai keno khara yengba matam maduda laikai gi mioi singa si aduki matik yamna pakhatna khibani thohimbigi thawai asi loisimba matamda haibadi mahaki thawai asi shanti oina leiba matamda kakuna langthokhiba makok maset ado khongnang adugi mataida sialiba madugi khongbana aduda leirami madugi makok maset ado mai thaba yahodaba maramna laika gi mioi singda kari gumba khara tawrakpani mahaki makok asi seba tawbada yahodaba maramna khul laika gi mioi singda ki khangnang halakpani haiduna maibaduna hairaklami asumna thohimbigi mahaki makok maset adu su phajana mai thadokpa loisilaba matung laison tinson tawraba matungda makha tana kasu thodokpa tawrakhidre kaku su maibaduna yengluba matamda adumak mahak su phaba ngamkhre hanagi matau gumna dumak laikre wari ase matang asida losinjare wari ase nungai birabadi like amadi subscribe share to biramo haduna jari phare maya madudi ngasi gidi matang asida losinjarage mathangi wari da mohana thengnarasi